ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ MBSꯅ ꯏꯀꯣꯛꯅꯣꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯑꯅꯧꯕ ꯋꯥꯔꯤ ꯑꯃꯈꯛꯁꯨ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯔꯤꯕ ꯊꯋꯥꯏ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯛꯂꯨꯛꯆꯔꯤ꯫ ꯍꯧꯖꯤꯛ ꯑꯃꯨꯛ ꯇꯥꯃꯤꯟꯅꯔꯁꯤ ꯑꯔꯤꯕ ꯊꯋꯥꯏ꯫ ꯃꯝꯂꯔꯕ ꯊꯦꯡꯂꯔꯕ ꯃꯇꯝ ꯑꯗꯨꯗ ꯃꯈꯨꯠꯁꯤꯡ ꯑꯗꯨꯗ ꯄꯥꯏꯅꯔꯤꯕ ꯌꯣꯠꯄꯥꯛ ꯑꯃꯃꯝ ꯑꯗꯨꯒ ꯇꯧꯔꯔꯤ ꯃꯐꯝ ꯑꯗꯨꯒꯤ ꯂꯩꯕꯥꯛꯁꯤꯡ ꯑꯗꯨꯕꯨ꯫ ꯈꯖꯤꯛꯇꯪ ꯋꯥꯏ ꯍꯥꯏꯗꯅ ꯅꯤꯡꯁꯥ ꯁꯣꯔꯒ ꯍꯣꯟꯊꯔꯒ ꯂꯦꯞꯂꯨꯕꯒ ꯌꯥꯕ ꯅꯠꯇꯦ꯫ ꯈ꯭ꯋꯥꯡ ꯅꯥꯏ ꯍꯥꯏꯗꯅ ꯉꯥꯏꯍꯥꯛꯇꯪ ꯂꯦꯞꯂꯨꯕꯗ ꯃꯅꯝꯁꯤꯗ ꯂꯤꯆꯩꯗꯨꯅ ꯁꯥꯟꯊꯔꯛꯀꯗꯧꯔꯤꯕꯅꯤ꯫ ꯑꯁꯨꯝꯅ ꯅꯤꯄꯥ ꯃꯈꯣꯏ ꯈꯔꯗꯨ ꯀꯌꯥꯗ ꯅꯨꯡꯉꯥꯏꯅ ꯋꯥꯔꯤ ꯁꯥꯗꯅ ꯊꯕꯛꯇꯤ ꯂꯦꯞꯇꯈꯩ ꯋꯥꯈ꯭ꯔꯕ ꯊꯕꯛ ꯑꯗꯨꯕꯨ ꯅꯨꯡꯉꯥꯏꯕ ꯃꯑꯣꯡ ꯑꯃꯗ ꯁꯨꯔꯤ꯫ ꯀꯅꯥ ꯀꯅꯥꯅꯣ ꯁꯨꯔꯤꯕ? ꯀꯪꯁ, ꯒꯣꯔꯣ, ꯃꯅꯤꯁꯅꯥ, ꯊꯝꯕꯧ ꯃꯈꯣꯏ ꯃꯔꯤꯅꯤ꯫ ꯃꯈꯣꯏꯒꯤ ꯃꯅꯥꯛ ꯑꯗꯨꯗ ꯃꯈꯨꯠ ꯇꯨꯡꯕꯨꯅꯅ ꯄꯨꯜꯂꯔꯒ ꯁꯥꯡꯂꯕ ꯂꯤꯆꯩ ꯑꯃꯃꯝ ꯄꯥꯏꯅꯗꯨꯅ ꯅꯤꯄꯥ ꯑꯅꯤꯁꯨ ꯁꯪꯂꯤ꯫ ꯁꯨꯝꯅ ꯃꯈꯣꯏ ꯃꯔꯤꯅ ꯊꯕꯛ ꯁꯨꯔꯤꯉꯩ ꯇꯥꯂꯛꯇꯨꯗ ꯅꯣꯡ ꯃꯍꯥꯛꯁꯨ ꯈꯤꯛꯊꯕ ꯍꯧꯔꯛꯂꯤ꯫ ꯅꯨꯃꯤꯗꯥꯡꯒꯤ ꯃꯇꯝꯗꯨꯗ ꯃꯗꯨꯗꯒꯤꯗꯤ ꯌꯥꯔꯦ ꯌꯥꯔꯦ ꯈꯨꯊꯥꯔꯣ ꯍꯥꯏꯗꯨꯅ ꯃꯇꯨꯡ ꯑꯗꯨꯗꯒꯤ ꯂꯧꯔꯛꯂꯤ꯫ ꯀꯪꯁ, ꯒꯣꯔꯣ, ꯃꯅꯤꯁꯅꯥ, ꯊꯝꯕꯧ ꯃꯈꯣꯏ ꯃꯔꯤꯃꯛꯇꯨ ꯈꯨꯊꯥꯔꯔꯦ ꯍꯥꯏꯔꯒ ꯆꯞ ꯂꯦꯞꯂꯤ꯫ ꯅꯤꯡꯁꯥ ꯁꯣꯔ ꯑꯃꯁꯨ ꯁꯥꯡꯅ ꯍꯣꯟꯊꯔꯤ꯫ ꯅꯤꯄꯥ ꯑꯃ ꯆꯪꯁꯤꯜꯂꯛꯂꯒ ꯃꯈꯣꯏ ꯃꯔꯤꯗꯨꯒꯤ ꯃꯅꯨꯡꯗ ꯀꯪꯁꯗꯨꯕꯨ ꯆꯩ ꯑꯗꯨꯅ ꯈꯪꯍꯧꯗꯅ ꯂꯨꯁꯝ ꯑꯗꯨꯗ ꯐꯠ ꯂꯥꯎꯅ ꯀꯟꯊꯔꯛꯏ꯫ ꯀꯪꯁ ꯆꯩꯅꯥ ꯈꯣꯜꯂꯗꯨꯅ ꯃꯍꯥꯛ ꯈꯣꯟꯖꯦꯜ ꯊꯣꯛꯅ ꯂꯥꯎ ꯈꯣꯡꯂꯛꯂꯤ꯫ ꯃꯈꯣꯏ ꯑꯍꯨꯝ ꯑꯗꯨꯁꯨ ꯊꯪꯅꯕ ꯃꯤꯀꯨꯞꯇ ꯅꯤꯄꯥ ꯑꯃꯗꯨꯅ ꯐꯨꯊꯔꯤ꯫ ꯑꯁꯨꯝꯅ ꯐꯨꯗꯅ ꯀꯩꯁꯨꯡ ꯁꯪ ꯑꯗꯨ ꯇꯝꯅ ꯃꯈꯣꯏ ꯃꯔꯤ ꯑꯗꯨ ꯆꯤꯡꯁꯟꯈ꯭ꯔꯦ꯫ ꯅꯨꯃꯤꯗꯥꯡꯒꯤ ꯑꯍꯤꯡꯒꯤ ꯃꯇꯝ ꯑꯁꯤꯗ ꯃꯒꯣꯏ ꯏꯁꯥꯡ ꯁꯥꯡꯅ ꯃꯁꯥ ꯃꯎ ꯅꯣꯏ ꯆꯥꯎꯔꯕ ꯅꯤꯄꯥ ꯑꯃꯈꯛ ꯐꯝꯂꯤ꯫ ꯐꯖꯔꯕ ꯐꯝꯐꯝ ꯂꯥꯡ ꯑꯗꯨꯗ ꯃꯅꯥꯛ ꯑꯗꯨꯗ ꯅꯤꯄꯥ ꯑꯅꯤꯗꯨꯁꯨ ꯂꯦꯞꯂꯤ꯫ ꯃꯥꯅꯤ, ꯅꯤꯄꯥ ꯑꯁꯤ ꯈꯣꯝꯕꯅꯤ꯫ ꯃꯍꯥꯛ ꯀꯔꯤꯒꯤꯗꯃꯛꯇꯅꯣ ꯑꯁꯤ ꯌꯧꯅ ꯃꯅꯥꯏꯁꯤꯡ ꯑꯁꯤꯅ ꯀꯔꯤꯒꯤꯗꯃꯛꯇꯅꯣ ꯃꯍꯥꯛꯄꯨ ꯅꯤꯄꯥ ꯑꯅꯤꯁꯤꯅ ꯃꯅꯥꯛꯇ ꯂꯦꯞꯅ ꯂꯩꯔꯤꯕ? ꯃꯅꯥꯏꯅꯤ ꯅꯤꯄꯥ ꯑꯅꯤꯁꯤ꯫ ꯈꯣꯝꯕ, ꯁꯦꯟꯖꯥꯎ ꯄꯥꯏꯕ, ꯈꯨꯂꯤꯡ ꯄꯥꯂꯤꯡꯕ ꯃꯤꯁꯛ ꯑꯃꯈꯛ꯫ ꯑꯗꯨꯕꯨ ꯃꯍꯥꯛ ꯅꯤꯡꯊꯧꯃꯛꯇꯤ ꯅꯠꯇꯦ꯫ ꯅꯤꯡꯊꯧꯃꯛ ꯅꯠꯇ꯭ꯔꯒꯁꯨ ꯃꯁꯥꯒꯤ ꯈꯨꯜ ꯏꯔꯨꯡ ꯂꯥꯡꯀꯣꯛ ꯍꯥꯏꯔꯤꯕ ꯈꯨꯜ ꯑꯁꯤꯒꯤꯗꯤ ꯅꯤꯡꯊꯧ ꯑꯃꯒꯨꯝꯅ ꯀꯌꯥꯗ ꯅꯨꯡꯉꯥꯏꯅ ꯄꯥꯜꯂꯔꯤꯕ꯫ ꯃꯅꯥꯛꯇꯨꯗ ꯂꯩꯔꯤꯕ ꯃꯅꯥꯏꯔꯣꯏ ꯑꯅꯤꯗꯨꯗ ꯍꯥꯏꯔꯤ, ꯂꯩꯄꯥꯛ ꯇꯧꯕꯗꯤ ꯂꯣꯏꯁꯤꯟꯈ꯭ꯔꯕ ꯅꯠꯇ꯭ꯔꯥ? ꯂꯣꯏꯈ꯭ꯔꯦ ꯑꯊꯧꯕ꯫ ꯐꯔꯦ, ꯃꯗꯨ ꯂꯣꯏꯔꯕꯗꯤ ꯑꯩꯈꯣꯏꯅ ꯇꯧꯈꯤꯕ ꯊꯕꯛꯇꯣ ꯀꯅꯥꯅꯁꯨ ꯈꯪꯗꯅꯕꯒꯤ ꯃꯑꯣꯡꯗ ꯁꯦꯝꯕ ꯌꯥꯔꯒꯗꯕꯅꯤ꯫ ꯅꯤꯄꯥꯅꯤꯗꯨꯗꯤ ꯄꯥꯈꯠꯄ ꯃꯥꯏꯊꯣꯡ ꯄꯨꯔꯒ ꯈꯣꯝꯕꯗ ꯌꯦꯡꯂꯤ꯫ ꯈꯣꯝꯕꯅ ꯃꯗꯨꯒꯤ ꯃꯊꯛꯇ ꯍꯪꯒꯥꯝ ꯍꯨꯟꯒꯗꯕꯅꯤ ꯍꯌꯦꯡ, ꯈꯪꯉꯕ꯭ꯔꯥ? ꯑꯗꯨꯒ ꯕꯣꯟꯗꯤ ꯃꯔꯤ ꯑꯗꯨꯃꯗꯤ ꯅꯨꯃꯤꯠ 9ꯅꯤꯃꯨꯛ ꯐꯥꯖꯤꯜꯂꯒ ꯊꯝꯈꯤꯁꯤ, ꯑꯗꯨꯒ ꯃꯈꯣꯏ ꯊꯥꯗꯣꯛꯈꯤꯒꯗꯕꯅꯤ꯫ ꯀꯨꯏꯅ ꯃꯐꯝ ꯑꯁꯤꯗ ꯃꯈꯣꯏ ꯂꯩꯊꯍꯟꯈꯤꯕ ꯌꯥꯔꯣꯏ꯫ ꯆꯥꯅ ꯊꯛꯅꯕ ꯌꯥꯝ ꯇꯥꯡꯉꯤꯅꯦ꯫ ꯋꯥꯍꯩꯗꯣ ꯍꯥꯏꯔꯒ ꯃꯅꯥꯛ ꯑꯗꯨꯗ ꯂꯩꯔꯤꯕ ꯍꯤꯗꯥꯛ ꯈꯔꯨꯡ ꯑꯗꯨ ꯊꯥꯡꯒꯠꯇꯅ ꯑꯃꯨꯛ ꯊꯛꯈ꯭ꯔꯦ꯫ ꯁꯣꯝꯗꯅ ꯀꯩꯁꯨꯝ ꯁꯪ ꯑꯗꯨꯗ ꯃꯝꯂꯔꯕ ꯀꯥ ꯊꯣꯡꯖꯥꯎ ꯂꯣꯜꯂꯕꯗꯨꯒꯤ ꯃꯅꯨꯡꯗ ꯀꯪꯁ, ꯒꯣꯔꯣ, ꯃꯅꯤꯁꯅꯥ, ꯊꯝꯕꯧ ꯃꯈꯣꯏ ꯃꯔꯤ ꯑꯗꯨ ꯑꯃꯝꯕ ꯃꯔꯛ ꯑꯗꯨꯗ ꯃꯁꯛꯇꯤ ꯑꯃꯒ ꯎꯅꯗꯅ ꯋꯥꯔꯤ ꯁꯥꯟꯅꯔꯤ꯫ ꯀꯪꯁꯅ, ꯃꯅꯤꯁꯅꯥ, ꯒꯣꯔꯣ, ꯑꯩꯗꯤ ꯃꯁꯤꯗ ꯈꯥꯡꯗꯨꯅ ꯂꯩꯕ ꯉꯝꯂꯔꯣꯏ꯫ ꯑꯩꯅ ꯅꯈꯣꯏꯗ ꯍꯥꯏꯈꯤꯕ ꯊꯕꯛꯇꯣ ꯃꯗꯨꯃꯛ ꯑꯩꯗꯤ ꯇꯧꯔꯒꯅꯤ꯫ ꯅꯈꯣꯏꯅ ꯌꯥꯗ꯭ꯔꯕꯁꯨ ꯑꯩꯗꯤ ꯅꯝꯐꯨꯗ ꯇꯧꯔꯒꯗꯕꯅꯤ꯫ ꯊꯝꯕꯧꯅ, ꯀꯪꯁꯥ, ꯅꯪꯁꯨ ꯋꯥꯈꯜꯗꯨꯗꯤ ꯍꯥꯏꯐꯦꯠꯇꯪ ꯐꯥꯊꯧꯗꯅ꯫ ꯑꯩꯈꯣꯏꯅ ꯃꯍꯥꯛꯀꯤ ꯃꯔꯝ ꯑꯁꯤꯗ ꯃꯍꯥꯛꯀꯤ ꯏꯪꯈꯣꯜ ꯆꯥꯒꯣꯏꯅꯨꯡ ꯑꯁꯤꯗ ꯆꯪꯂꯨꯕꯒꯤ ꯅꯠꯇ꯭ꯔꯣ ꯑꯋꯥꯐꯝꯗ ꯇꯥꯔꯤꯕꯗꯣ? ꯒꯣꯔꯣꯅ, ꯑꯩꯈꯣꯏꯅ ꯂꯥꯏꯕꯛ ꯐꯗꯅ
huran masang liba poto huran lam lagadi nungai ba che khoi pulak nungai minaram guduri bani aduna ne hausik sairak panglabasu ai khoi punna sairak phangina ba tabani numit tare ni badi sujan khredana ai khoi na mafum ashida lairi basi magi inkola sinaga othonga ga chaw adubune masigi phat khidrapani pase masina bu phakraba kun kanam tana khangandana ne he hatui haibagi paudi ai tararabani makhoi marido murumura sanari aduga mamai thangda gangsana hairi wafam aduda makhoi punna ya sanakibagum tauki ashumna matam kaya amadi hauchankre ei taret muk hauchankre irong langkok hairiba khulladugi masak maming phauba mahai kaunaraklabani hausikti ayoki matam asida araba monda nungaina mahaki mayum mongba maran yaidudagi thoraklaga nuja oibi lingjel gi manakta lakli lingjel su mahakung lakpa ngaiduna lairamli arabana lingjel ngarang haina kibudubu kamai tobunu lingselna hoi bunga ai sunga saidagi ngairiribanine se masini yaradra yengo 비지두덕이 시얼 카락 럭토락리 하이라가 알아보다 비리 이아라니 예시 오이레디 아도 소이두나디 싱비도이니다 링시얼나 강해 붕어 낭기 와하이두나 내 삐엘레 ngasi phawna hakna laukhriba selse kayamdi yame arabana hei adudi hayengwai mathoi ga hablagane pulap singbidui nangna kai khangna lingselna ho yare hairingai sidane koktuk haura natrabadina ai sauduna selga munjani araba fatlauna free khawduda hapchanki aduga lingsel masigi singbagi mamaldina nangbu hayengai khoigi yumda thamlaba kandana maduda singba saksaragi asi hairaga araba maya hi higat ngai thonga halagam sentokre lingselna kariya ngai khone nang ngai khugo sapal ka do satlarega thonga da bagi tahori araba na senkibana hankre 링셀수 아라바나 깐나 센토그라마 마뚱다 샌들 가도 마카라 탐라가 마이 통도 모모nga 녹리 마쿨 아니 가도 파이실라가 통가라돔다 망아가 당가 타카타나 옌하우리 아라바디 아솜다 우하나 셀락라리 하이라가 마욤다 락바나티 마nga 락가리바시 아코이 콜라시기 라북 롬차루 포딧 아두다니 셀락리바시 마품 마시다 누파 가야 조아라 사나라가 레람니 프라밥장 셀락라리 하이라가 하라 한도 하우드리바 나트로 욕실라기 아이 알아봐 낭나 한딱 나마기 파니까 요라가 라이브로 어이 마숑팍 나이데바 왕앙루군시고 코이다 울랑칼락라바디 알랑앙가 칵라 마사이르기네 사나바 방데드나 코이다 울랑칼라가 낭나나바 셀락 입시다 한도 하이라가 알아봐 요아도 깐나 사나리 마나 조알 사나바기 셀레이타바기니 링셀다기 라우르리바다 사가 사다카이 농틸보 어두 파우바 사나바니 마두다기디 마콕 이사우 사웅아이 아라바 마콕도 코로코로 호라리 하이라가 마욤 땀나라기 유미핵 여우바가 상라바 사이상아마 파이라가 링센 닝사소로 푸이나 호라라가 마크부 락바 nga이람리 아라바나 쌍락부 우바가 링젤센 실라가 낭 캉그리 낭아이다나 따나따나다나 푸리 마코이니기 모홍도 우바다 아라바기 마마 멜라이수 녹리바니 따우리 시행오네 마시 마송팍 나이데 이비에마 카라푸 하이지니고 마네 이사드기 셀 뿌라가 라우레레 하이라가 조아르 차나바 아라바나 링젤 ai tokjaruhi ai laleba se nayebani tokjaruhi lingselna ai naraiga tatkanu taningde nang yam thuna angon delo khiba sel singda hojik piro ai laklinga sida piro araba masaka to nan lingja kodai digino manglaga ku ke isau sauna laklinga sida ai na sinthino taningde ai ngonagi nangna lau khiba sel yamdo hojik piro hai sini ai na somda yumda wana saljaba panek phawba yolare hairaga sel khakli mangonda pina nabani haidana aduga nangna yohar sanaraga thadokpa mateng pang silakli amuk melaina ibema joar se phanayam sanaganu haibani adubu yade
Hek hura lona da chatana mahak na jar sana selya mayam thadokliba ni handakse. Aduna ne ai di highway di harisini. Warau mapana su warak pangamdraba ni madu. Wahay do hairaga arababu tina ngangali phul. Asum na matam di haujin kibana numidangi matam haiba do airakli. Matam asimagtadana asum na kamtoriba. Labukta yuar sanaraga lairamliba nipa singado. Karigumba angan mangala makak arapadagi urakpatuda yuar sanarimlibadu lepliri hairaga saru pudetudagi hawalaklaga yengli. Mani makoi kulgi kun tangnaba irung langkok haiba kulladom dagini langkalaklibado. Nipa mana oi karino ni makoi kulsibu kuntaklan sidana mi amata lainadaba sahi kuirabtaina kadadigi mangal no sibo mai jau thabagi mangal ka mandro amana mo khairi hai thuna sa orasi ai khoina mafam sidu kuina leiba hongdi ai di sale sel manga basu ai kem khandre thawa hinga lore chale jensinakri madudagi mamai thangna nipa amani loina sanghauraga saru phudit aduda miyo yamatal helped thangna bamikupta makhoina lairamliba saru phudit ado mai krang sak kanana sumai tharuba tawdana mai sakri mani laiririba laisa khulasiga irung langko khulasigadi khun thangnabani khulani sigi marakta labuk lamang khara lairiba simangai Mirangi matamduduna somda sak sapamaduda araba sakluk mangdadi phamlarabani makut ka to hamlari hairaga mayadu hukkadabagi tawraba kanda mapa borona hairakli hoi nachi bongdo sani khanglabadi khara ikaiba khanggadabani nang makut ado sakti saning mapa na ngangni baduda mahak tasinandaboi sarga lai sak tu hukpa amuk ngamdadana hairakli amuk melaina mapa Nasani pa sa nang di nga hak lay tanong tiigi habak sat panina niya kangamaroy yung dagang hak talay bibanati nasay da su isa lingjel lagi sen pura raga niya labuk tamak koy gi pudit lay bado maduda yuar sanaram li haydana nasa lingjel na pubiram li bani tawni niya san gi mamun panmasi law bog law dring ngay na adugu mamong du ura badi kara manupi na ngonda lay bitori bano hay su hay bani ko Nang sahi se kuntare churaklabani ko natu thiba yarabani hausik punang bo sel karam na tangani sel karam na thokani haibagi wakal phawba chendadana adum madwaina leiragadro ai di haibi di ai siniko ayengwai aina shuba chatpa ngamlatraba matamda nang na thaglakadriban maduda nahak nga aibo thakpa ngamgodribro ngamdraba inkol sei Nangi hayang waile ho na bani haiba khakta khai loi ni yon thoklaga maga aiga dinya nahak mafum asida lang thoklam le hairaga selyam du purga chat ki gadoriba napagi wahai du da araba chukumai khoi pa basima sa ka chabam khangdi wani karino haibni khoi pa mane tawisiba aine saungnya kana ne baba ima hoini yon thoksingai da inkol si aino ini yolini ko pata thamam khangi ko paba hai masi yengone masya masi ngangi basida haya hoi haina hairaga hawgatlaga boro saksa kut aduna machagi lukhamadudha thagi hek tawbaga mapalomda maya marang lang nabagi makola matari ai kumapa kadai dikino kana gi makolo tarak libasiba si haiduna makoi mari thoknarakle mangolda de leple maduda lairak aduda makuta larten paibiyau pudwan paibiyau mainam paibiyau tawraga awang lomda senakribadu ure madudagi su araba mampana thoklingaida zakhom lomda fat hygiene cream aduga makoto hamnaraga mapa sanglaktaba yengdana sakto kit namlaga chari shomdana mama shoidrabani aina khalakliba sik irabani ne karino oigadoriba karino mapa karina nga harido boy wakal tadri Hai, irong langko kulom tanine. Wai du tabata melay su swai lawi. Nachagalay mo. Ay tukluki. Ay sulaki mapa, nasama tanda may lay jahusani. Si Hairaga ibunga, napa ay koy ni toya. Ngahak lay mo ko.
ꯍꯣꯏ ꯏꯃꯥ ꯍꯥꯏꯗꯅ ꯃꯌꯥꯗ ꯆꯥꯛ ꯎꯝꯅꯝꯅ ꯂꯥꯎꯔꯛꯂꯤ ꯁꯨꯝꯅ ꯃꯦꯂꯩ ꯑꯃꯁꯤ ꯕꯣꯔꯣꯁꯨ ꯃꯈꯣꯏꯒꯤ ꯑꯋꯥꯡ ꯊꯪꯕ ꯈꯨꯟꯖꯦꯜ ꯑꯁꯣꯝꯗ ꯆꯦꯟꯊꯣꯛꯂꯒ ꯌꯦꯡꯂꯨꯕꯗ ꯎꯔꯔꯤ ꯈꯨꯜ ꯊꯪꯅꯕꯒꯤ ꯃꯈꯣꯏ ꯃꯔꯛꯇ ꯂꯩꯔꯤꯕ ꯂꯧꯕꯨꯛꯁꯤꯡ ꯑꯗꯨꯗ ꯂꯩꯔꯤꯕ ꯐꯧꯕꯩ ꯄꯩꯔꯒ ꯊꯝꯂꯤꯕ ꯑꯃꯗꯤ ꯁꯔꯨ ꯀꯌꯥꯗꯨ ꯂꯣꯏꯅꯃꯛ ꯃꯩꯅ ꯇꯨꯝꯅ ꯆꯥꯛꯇꯅ ꯃꯩꯖꯥꯎ ꯍꯧꯅ ꯂꯩꯔꯤꯕꯗꯨ ꯃꯈꯣꯏꯅ ꯎꯔꯛꯂꯤ ꯀꯅꯥꯃꯠꯇꯗꯤ ꯂꯧꯕꯨꯛ ꯑꯗꯨꯗ ꯆꯪꯁꯟꯅꯗꯨꯅ ꯃꯁꯥ ꯃꯁꯥꯒꯤ ꯂꯧꯐꯝ ꯑꯗꯣꯝꯗ ꯆꯦꯟꯁꯤꯟꯅꯗꯦ ꯑꯉꯛꯄ ꯐꯪꯅ ꯌꯦꯡꯅꯔꯤ ꯑꯗꯨꯕꯨ ꯕꯣꯔꯣꯗꯤ ꯂꯧꯕꯨꯛꯀꯤ ꯃꯐꯝꯁꯤꯡ ꯑꯗꯨꯗ ꯌꯦꯡꯕꯒꯤ ꯃꯍꯨꯠꯇ ꯇꯥꯝꯅ ꯂꯩꯔꯤꯕ ꯃꯈꯣꯏꯒꯤ ꯈꯨꯟꯊꯪꯅꯔꯤꯕ ꯏꯔꯨꯡ ꯂꯥꯡꯄꯣꯛ ꯈꯨꯜ ꯑꯁꯤꯗ ꯃꯃꯤꯠꯇꯨ ꯀꯨꯞꯇꯒ ꯌꯦꯡꯂꯤ ꯑꯁꯨꯝꯅ ꯑꯍꯤꯡꯒꯤ ꯃꯇꯝ ꯍꯥꯏꯕꯗꯨ ꯑꯣꯏꯔꯤ ꯕꯣꯔꯣꯗꯤ ꯇꯨꯝꯕ ꯌꯥꯗꯈꯩ ꯂꯣꯡꯈ꯭ꯔꯥꯛ ꯂꯣꯡꯅ ꯍꯤꯞꯂꯤ ꯃꯦꯂꯩꯁꯨ ꯃꯁꯥꯗꯨ ꯀꯤꯅ ꯂꯩꯔꯝꯕꯗꯒꯤ ꯑꯗꯨꯃꯛ ꯇꯨꯝꯊꯈ꯭ꯔꯕꯅꯤ ꯕꯣꯔꯣꯒꯤ ꯃꯃꯤꯠꯇ ꯎꯔꯛꯂꯤꯕ ꯈꯜꯂꯛꯂꯤꯕꯁꯤ ꯑꯇꯩ ꯀꯔꯤ ꯅꯠꯇꯦ ꯅꯨꯃꯤꯠꯇꯨꯒꯤ ꯊꯧꯗꯣꯛꯇꯨꯅꯤ ꯕꯣꯔꯣꯅ ꯇꯥꯆꯧ ꯑꯗꯨꯃꯥꯏꯅ ꯇꯧꯅꯨꯀꯣ ꯃꯗꯨꯒꯤ ꯁꯦꯟꯖꯥꯎ ꯄꯥꯏꯕ ꯈꯣꯝꯕꯗꯨꯗꯤ ꯇꯧꯒꯦꯗ ꯉꯝꯃꯦꯗꯅ ꯍꯥꯏꯅꯩ ꯀꯔꯤꯅꯣ ꯇꯥꯆꯧꯅ ꯈꯜꯂꯤꯕꯗꯨꯕꯣ ꯆꯌꯣꯜ ꯑꯅꯤ ꯃꯍꯥꯛꯀꯤ ꯀꯩꯁꯨꯝꯁꯪꯗ ꯐꯥꯖꯤꯜꯂꯨꯔꯦꯁꯨ ꯍꯥꯏ ꯑꯗꯨꯒ ꯍꯧꯖꯤꯛ ꯊꯥꯗꯣꯔꯛꯂꯕ ꯀꯥꯟꯁꯤꯗ ꯇꯥꯆꯧꯅ ꯇꯧꯔꯤꯕꯁꯤꯕꯨ ꯀꯔꯤꯅꯣ ꯍꯥꯏꯕꯅꯤ ꯊꯝꯕꯧꯅ ꯏꯕꯨꯡꯉꯣ ꯐꯠꯇ꯭ꯔꯕ ꯃꯤꯅꯨꯈꯥꯡ ꯑꯃꯅ ꯁꯦꯜ ꯄꯥꯏ ꯁꯦꯟꯖꯥꯎ ꯄꯥꯏꯕ ꯑꯃ ꯑꯣꯏ ꯍꯥꯏꯗꯅ ꯃꯍꯥꯛꯀꯤ ꯐꯠꯇꯕꯗꯣ ꯑꯩꯈꯣꯏꯅ ꯈꯪꯅ ꯎꯅ ꯑꯗꯨꯃꯛ ꯊꯃꯣꯏ ꯅꯨꯡ ꯑꯁꯤꯗ ꯐꯨꯝꯂꯒ ꯊꯝꯒꯗ꯭ꯔꯣ ꯃꯁꯥꯒꯤ ꯃꯈꯨꯜ ꯃꯔꯤ ꯐꯪꯅ ꯑꯋꯥꯕꯗꯨ ꯃꯥꯌꯣꯛꯅꯈ꯭ꯔꯕ ꯃꯇꯨꯡꯗ ꯑꯩꯈꯣꯏꯒꯤ ꯈꯨꯜ ꯑꯁꯤꯗꯁꯨ ꯃꯍꯥꯛꯅ ꯂꯥꯟꯁꯜꯂꯛꯂꯤꯕꯅꯤ ꯍꯥꯏꯕꯁꯦ ꯅꯪꯗꯤ ꯈꯪꯈꯤꯔꯣꯏ ꯅꯪꯗꯤꯅꯦ ꯏꯔꯦꯟꯖꯅ ꯌꯨꯝꯁꯤꯗ ꯂꯩꯍꯧꯒꯗꯕ ꯇꯥꯆꯧꯅ ꯂꯥꯏꯕꯛ ꯊꯤꯗꯅ ꯊꯧꯗꯣꯛ ꯑꯃ ꯊꯣꯛꯈ꯭ꯔꯕꯁꯨꯅꯦ ꯃꯗꯨꯒꯤꯗꯃꯛꯇ ꯅꯪꯅ ꯀꯔꯤꯁꯨ ꯈꯟꯒꯅꯨ ꯕꯣꯔꯣꯅ ꯑꯩ ꯀꯔꯤ ꯍꯥꯏꯒꯗꯕꯅꯣ ꯈꯪꯗꯦ ꯑꯗꯨꯕꯨ ꯐꯔꯦ ꯇꯥꯆꯧꯒꯤ ꯑꯄꯥꯝꯕ ꯊꯕꯛꯇꯨꯗ ꯅꯅꯥꯎꯅ ꯊꯤꯡꯕꯃꯛꯇꯤ ꯉꯝꯖꯗꯦ ꯍꯥꯏꯕꯕꯨ ꯇꯥꯆꯧ ꯅꯅꯥꯎꯗꯤ ꯋꯥꯈꯜꯁꯦ ꯇꯥꯆꯧ ꯌꯥꯎꯗ꯭ꯔꯕꯗꯤ ꯍꯤꯡꯕ ꯉꯝꯒꯅꯤ ꯊꯥꯖꯗꯦ ꯋꯥꯍꯩꯗꯣ ꯍꯥꯏꯔꯒ ꯕꯣꯔꯣ ꯃꯃꯤꯠꯇꯒꯤ ꯃꯄꯤ ꯏꯔꯥ ꯇꯥꯔꯤ ꯃꯍꯥꯛꯀꯤ ꯃꯌꯥꯝꯕ ꯊꯝꯕꯧꯅ ꯕꯣꯔꯣ ꯅꯤꯄꯥ ꯊꯣꯛꯀꯗꯕꯅꯤ ꯀꯣ ꯅꯤꯄꯥ ꯊꯣꯛꯅ ꯂꯩꯒꯗꯕ ꯆꯠꯂꯦ ꯇꯪ ꯇꯥꯕꯤ ꯑꯃ ꯈꯪꯗ꯭ꯔꯤ ꯐꯥꯎꯕꯗꯤ ꯊꯕꯛ ꯑꯁꯦ ꯑꯩꯈꯣꯏ ꯃꯔꯤꯅ ꯄꯥꯏꯈꯠꯂꯒꯅꯤ ꯃꯍꯥꯛꯀꯤ ꯑꯔꯣꯜ ꯑꯊꯨꯝ ꯄꯨꯝꯅꯃꯛ ꯂꯣꯏꯅꯃꯛ ꯑꯩꯈꯣꯏꯅ ꯁꯕꯥꯛ ꯐꯛꯂꯒꯗꯕꯅꯤ ꯃꯤꯌꯥꯝꯅ ꯋꯥꯔꯛꯀꯗꯕꯅꯤ ꯃꯍꯥꯛꯇꯤ ꯁꯤ ꯍꯥꯏꯔꯝꯂꯒ ꯊꯝꯕꯧ ꯊꯣꯡꯒꯥꯜꯂꯣꯝꯗ ꯊꯣꯛꯈꯤꯕꯗꯣ ꯌꯦꯡꯉꯒ ꯂꯩꯍꯧꯔꯤꯗꯨꯕꯨꯔꯣ ꯑꯗꯨꯒ ꯊꯪꯅꯕ ꯃꯤꯀꯨꯞꯇ ꯅꯤꯡꯁꯤꯡꯂꯛꯂꯤꯕꯁꯤꯅ ꯃꯍꯥꯛꯀꯤ ꯃꯌꯥꯝꯕ ꯊꯝꯕꯧ ꯂꯧꯕꯨꯛꯇ ꯐꯤꯕꯝ ꯆꯥꯗꯅ ꯃꯁꯥꯗꯣ ꯃꯐꯝ ꯈꯨꯗꯤꯡꯃꯛꯇ ꯊꯥꯡꯂꯝ ꯇꯥꯅ ꯌꯥꯜꯂꯒ ꯍꯥꯠꯇꯣꯛꯂꯝꯂꯒ ꯇꯥꯔꯒ ꯂꯩꯔꯝꯕꯒꯤ ꯋꯥꯔꯤ ꯀꯣꯡꯒꯥꯏ ꯂꯤꯅꯈꯤ ꯈꯣꯡꯕꯨ ꯃꯔꯤꯅꯤꯗꯤ ꯃꯍꯥꯛꯅ ꯈꯪꯈꯤꯕꯅꯤ ꯑꯗꯨꯕꯨ ꯃꯍꯥꯛꯀꯤ ꯃꯌꯥꯝꯕ ꯊꯝꯕꯧꯒꯤ ꯍꯛꯆꯥꯡ ꯈꯛꯇꯃꯛꯅꯤ ꯐꯪꯈꯤꯕ ꯑꯇꯩꯗꯤ ꯑꯃꯠꯇ ꯐꯪꯈꯤꯗꯦ ꯃꯗꯨꯕꯨ ꯅꯤꯡꯁꯤꯡꯂꯛꯂꯒ ꯃꯊꯃꯣꯏꯗꯨꯗꯁꯨ ꯇꯅꯤꯛꯂꯤ ꯁꯤꯗꯁꯨ ꯅꯠꯇꯅ ꯐꯠꯇ꯭ꯔꯕ ꯁꯦꯟꯖꯥꯎ ꯄꯥꯏꯕ ꯈꯣꯝꯕ ꯃꯗꯨꯒꯤ ꯋꯥꯈꯜꯁꯨ ꯃꯍꯥꯛ ꯈꯜꯂꯛꯄ ꯃꯇꯝꯗꯅꯤ ꯃꯁꯥ ꯇꯨ ꯆꯨꯡꯂꯤꯕ ꯐꯨꯛ ꯍꯧꯒꯠꯂꯒ ꯄ꯭ꯔꯞ ꯆꯪꯁꯟ ꯃꯆꯥꯅꯤꯄꯥ ꯑꯔꯥꯕꯅ ꯇꯨꯝꯂꯤꯕ ꯀꯥꯗꯨꯗ ꯂꯥꯛꯂꯤ ꯑꯗꯨꯒ ꯃꯆꯥꯅꯤꯄꯥꯕꯨ ꯀꯔꯝꯅ ꯇꯨꯝꯂꯤꯕꯅꯣ ꯍꯥꯏꯗꯅ ꯌꯦꯡꯁꯜꯂꯤ ꯃꯃꯥꯏ ꯐꯠ ꯂꯩꯊꯣꯔꯛꯄꯗ ꯄꯥꯕ ꯈꯪꯀꯧ ꯀꯧꯔꯛꯏ इखंग खंगने बोरो लेथोरे मसानी पादो मम्मी को उइरगा होगलकनी कइदौरगे पाबा पाबाबु मपान थोकनिंब्रो अमांग संग निंब्रबा आई ngai बियुरो पाबा हई अंगाउबा नंगबु कांखल सि फजने येपसलिब्रा फाइजुब का फजने सिंखलिब्रा हाइदना येंग बसंगलिबनिने अमांग संगबु नोंगमत नंगोंदा आई हौगिब्रो कनाबु किदौरिबन अदुइ नतेदा पाबा पाबाई मवंगदो सुमालकपा ngasi di khangki kiraklam do man hai phamung dagi singtharaga phugalakani ko tumin tumo nga ngam oibagi to nga gumna ne punglo longar shehram laga boro thokri koi pab sima man wi mi ka da sangbiruk laga hairaga araba da su adumak tum thakirami mathangi ayuk yenda angan badadi mai khulla sidagi thadok laga chatna ba haunakri laisa khulla sidagi kare maram gi damaktano ꯆꯠꯅꯔꯤꯕ ꯑꯔꯥꯕꯗꯤ ꯈꯪꯕ ꯅꯠꯇꯦ ꯁꯤꯟꯊꯣꯔꯛꯂꯔꯦ ꯍꯥꯏꯔꯒ ꯊꯣꯡꯒꯥꯜꯗ ꯆꯪꯂꯒ ꯌꯦꯡꯂꯤ ꯃꯤ ꯑꯌꯥꯝꯕ ꯄꯣꯌꯣꯝ ꯊꯥꯌꯣꯝ ꯌꯣꯝꯂꯔꯒ
ꯊꯣꯛꯅꯔꯛꯄꯁꯨ ꯌꯥꯎꯔꯤ ꯑꯔꯥꯕꯅ ꯀꯔꯤꯅꯣ ꯇꯧꯔꯤꯁꯤꯕꯣ ꯏꯀꯥꯎ ꯀꯥꯎꯏ ꯂꯤꯡꯖꯦꯜ ꯍꯣꯏꯗ ꯑꯃꯨꯛꯇ ꯆꯠꯂꯨꯈꯤꯒꯦ ꯐꯔꯛ ꯂꯤꯡꯖꯦꯜꯒꯤ ꯃꯌꯨꯝ ꯇꯝꯅ ꯂꯥꯛꯏ ꯂꯤꯡꯖꯦꯜꯁꯨ ꯃꯪꯒꯣꯜ ꯑꯗꯨꯗ ꯅꯨꯡꯁꯨꯛ ꯅꯨꯡꯖꯥꯅꯔꯒ ꯐꯝꯃꯒ ꯂꯩꯔꯝꯃꯤ ꯂꯤꯡꯖꯦꯜ ꯂꯤꯡꯖꯦꯜ ꯈꯨꯝꯗꯦ ꯀꯔꯤꯅꯣ ꯂꯤꯡꯖꯦꯜ ꯇꯥꯗꯕ꯭ꯔꯣ ꯅꯪꯕꯣ ꯉꯁꯤꯅ ꯑꯃꯨꯛ ꯀꯌꯥꯝ ꯌꯥꯝꯅ ꯁꯦꯜ ꯄꯨꯒꯦ ꯍꯥꯏꯔꯤꯕꯅꯣ ꯅꯁꯛꯇꯨ ꯌꯦꯡꯗꯦ ꯆꯠꯈ꯭ꯔꯣ ꯆꯠꯂꯣ ꯑꯔꯥꯕꯁꯨ ꯂꯤꯡꯖꯦꯜꯒꯤ ꯃꯅꯥꯛ ꯑꯗꯨꯗ ꯐꯝꯊꯔꯒ ꯁꯦꯜ ꯄꯨꯕꯩ ꯋꯥ ꯅꯠꯇꯤꯌꯦ ꯀꯔꯤꯅꯣ ꯈꯨꯜꯒꯤ ꯃꯤꯌꯥꯝꯁꯤꯡꯅ ꯂꯣꯏꯅꯃꯛ ꯌꯨꯝ ꯍꯣꯡꯅꯔꯒ ꯆꯠꯅꯒꯗꯧꯔꯤꯕꯁꯤ ꯅꯪꯁꯨ ꯆꯠꯈꯤꯗꯧꯔꯤꯕ꯭ꯔꯣ ꯀꯩꯗꯧ ꯆꯠꯇꯣꯏꯅꯣ ꯆꯠꯂꯣ 이마가 바바거리나 ꯆꯠꯀꯅꯤꯅ ꯉꯁꯥꯏꯗꯒꯤ ꯄꯣꯠ ꯆꯩꯒ ꯂꯣꯏꯁꯤꯟꯗꯨꯅ ꯂꯩꯔꯕꯅꯤ ꯀꯔꯤꯅꯣ ꯍꯥꯏꯁꯤꯕꯣ ꯑꯗꯣ ꯃꯔꯝꯗꯣ ꯀꯔꯤꯒꯤꯅꯣ ꯍꯥꯏꯕꯅꯤ 이마 바바나가 하유 야되다 너 이마 바바다 항우 야들어 따닝디 잉디 ꯆꯠꯂꯣ ꯐꯔꯦ ꯑꯗꯨꯗꯤ ꯅꯪꯁꯨ ꯆꯠꯈ꯭ꯔꯣ ꯑꯩ ꯆꯠꯂꯒꯦ ꯑꯩꯈꯣꯏꯗꯤ ꯌꯨꯝꯒ ꯍꯣꯡꯉꯣꯏ ꯁꯤ ꯍꯥꯏꯔꯒ ꯑꯔꯥꯕ ꯄꯨꯔꯞ ꯊꯣꯛꯂꯛꯏ ꯂꯤꯡꯖꯦꯜꯅ ꯑꯃꯨꯛ ꯑꯣꯏ ꯉꯥꯏꯈꯣ ꯄꯨꯔꯞꯒ ꯊꯣꯛꯈꯤꯒꯦ ꯇꯧꯏꯅꯦ ꯉꯥꯏꯈꯣꯗꯅ ꯂꯤꯡꯖꯦꯜ ꯍꯧꯒꯠꯂꯛꯂꯦ ꯍꯥꯏꯔꯒ ꯑꯔꯥꯕꯕꯨ ꯇꯥꯟꯅꯔꯛꯂꯤ ꯑꯔꯥꯕ ꯆꯞ ꯂꯦꯞꯂꯒ ꯃꯃꯥꯏ ꯈꯪꯂꯩ ꯂꯩꯊꯣꯔꯛꯏ ꯑꯗꯨꯒ ꯀꯔꯤꯅꯣ ꯅꯪꯅ ꯀꯔꯤꯅꯣ ꯄꯥꯝꯃꯤꯁꯤ ꯅꯪꯅ ꯀꯔꯤꯒꯤꯅꯣ ꯀꯔꯤꯁꯨ ꯈꯪꯁꯤꯟꯅꯗꯕ ꯁꯥꯔꯤꯕꯁꯤ ꯀꯔꯤꯒꯤꯅꯣ ꯍꯥꯏꯕꯅꯤꯗ ꯁꯦꯜ ꯄꯨꯔꯝꯗꯥꯏ ꯈꯛꯇꯗꯃꯛ ꯅꯨꯡꯁꯤ ꯂꯩꯈꯣꯜ ꯋꯥꯍꯩ ꯍꯥꯏꯔꯤꯕ ꯀꯩ ꯃꯇꯝꯗꯅ ꯑꯃꯠꯇꯁꯨ ꯍꯥꯏꯗꯦ ꯑꯔꯥꯕꯅ ꯂꯤꯡꯖꯦꯜ ꯅꯪꯅ ꯄꯥꯝꯃꯤꯗꯨꯕꯨ ꯀꯔꯤꯅꯣ ꯑꯩꯅ ꯍꯌꯦꯡꯋꯥꯏ ꯅꯪ ꯂꯧꯔꯒ ꯌꯨꯝꯗ ꯅꯨꯡꯉꯥꯏꯅ ꯊꯝꯒꯅꯤ ꯁꯤꯔꯣ ꯅꯪ ꯇꯥꯅꯤꯡꯉꯤꯁꯦ ꯏꯃꯨꯡ ꯂꯣꯝꯗꯒꯤ ꯄꯨꯔꯅꯤꯃꯥꯅ ꯀꯧꯔꯛꯂꯤ 이마ꯒꯤ 이베마 ꯅꯪꯕꯨ ꯂꯥꯛꯑꯣꯅꯦ ꯂꯣꯏꯁꯤꯜꯂꯣ ꯂꯥꯛꯑꯣꯅꯦ ꯆꯠꯅꯅꯕ ꯇꯧꯔꯁꯤꯅꯦ ꯃꯇꯝ ꯊꯦꯡꯕ ꯌꯥꯔꯣꯏ ꯂꯝ ꯂꯥꯞꯄꯤꯀꯣ 이마 ꯑꯩ ꯆꯠꯂꯣꯏ ꯍꯥꯏꯕꯅꯦ ꯂꯥꯎꯁꯟꯈꯤ ꯃꯈꯥ ꯇꯥꯅ ꯈꯨꯝꯂꯛꯇꯦ ꯑꯔꯥꯕꯅ ꯂꯤꯡꯖꯦꯜ ꯏꯕꯥꯅꯤ ꯄꯤꯛꯇꯨ ꯄꯤꯛꯂꯤꯉꯩꯗꯒꯤ ꯃꯔꯨꯞꯀꯨꯝꯅ ꯅꯨꯡꯁꯤ ꯆꯥꯟꯅꯅ ꯂꯣꯏꯅꯔꯛꯈꯤ ꯑꯩꯅꯁꯨ ꯅꯍꯥꯛꯀꯤ ꯅꯐꯝꯗ ꯇꯣꯏꯅ ꯃꯇꯠꯇꯅ ꯐꯥꯒꯤ ꯑꯣꯏꯅ ꯍꯥꯏ ꯑꯩ ꯐꯥꯒꯤ ꯄꯥꯝꯗꯦ ꯑꯩ ꯑꯁꯦꯡꯕꯗꯨ ꯄꯥꯝꯃꯤ ꯑꯁꯦꯡꯕ ꯅꯍꯥꯛꯀꯤ ꯋꯥꯈꯜꯂꯣꯟꯗꯣ ꯑꯔꯥꯕꯅ ꯂꯤꯡꯖꯦꯜ ꯑꯩ ꯅꯍꯥꯛꯄꯨ ꯏꯆꯜꯒꯨꯝꯅ ꯈꯜꯂꯤ ꯋꯥꯍꯩꯗꯨ ꯇꯥꯕꯗ ꯂꯤꯡꯖꯦꯜ ꯃꯥꯏꯊꯣꯡ ꯑꯗꯨ ꯈꯪꯃꯛ ꯃꯛꯁꯟꯈꯤ ꯑꯔꯥꯕꯗꯨꯗ ꯃꯃꯤꯠꯇꯨ ꯀꯨꯞꯊꯒ ꯌꯦꯡꯂꯤ ꯃꯃꯤꯠ ꯃꯄꯤꯔꯥ ꯆꯦꯜꯂꯒ ꯑꯔꯥꯕꯗꯤ ꯂꯤꯡꯖꯦꯜꯒ ꯃꯤꯠ ꯆꯥꯅꯕ ꯉꯝꯅ ꯌꯦꯡꯈ꯭ꯔꯦ ꯃꯃꯥꯏꯗꯨ ꯅꯥꯀꯜ ꯑꯃꯗ ꯂꯩꯊꯣꯛꯂꯒ ꯑꯃꯨꯛꯀꯁꯨ ꯍꯥꯏꯔꯝꯃꯤ ꯂꯤꯡꯖꯦꯜ ꯑꯩ ꯅꯉꯣꯟꯗ ꯑꯍꯦꯟꯕ ꯀꯔꯤꯁꯨ ꯈꯟꯕ ꯂꯩꯇꯦ ꯆꯨꯝꯃꯤ ꯅꯪꯕꯨꯗꯤ ꯑꯩꯕꯨ ꯌꯥꯝ ꯅꯨꯡꯁꯤꯕꯤ ꯍꯥꯏꯕ ꯑꯩꯅꯁꯨ ꯈꯪꯏ ꯑꯗꯨꯕꯨ ꯃꯕꯨꯡ ꯃꯆꯜ ꯑꯅꯤꯒꯤ ꯃꯔꯤꯒꯨꯝꯅ ꯊꯝꯕꯗꯨꯅꯤ ꯑꯩꯅ ꯄꯥꯝꯂꯤꯕ ꯁꯤ ꯄꯥꯏꯁꯤꯜꯂꯣ ꯁꯤ ꯍꯥꯏꯔꯒ ꯀꯔꯤꯒꯨꯝꯕ ꯐꯤꯌꯣꯝꯗ ꯌꯣꯝꯂꯔꯕ ꯄꯣꯠꯁꯛ ꯑꯃꯈꯛ ꯂꯤꯡꯖꯦꯜꯗ ꯄꯤꯔꯤ ꯃꯁꯤ ꯑꯩꯅ ꯑꯉꯝꯕ ꯈꯔ ꯅꯉꯣꯟꯗꯒꯤ ꯁꯤꯖꯤꯟꯅꯈꯤꯕ ꯁꯦꯜꯁꯤꯡ ꯑꯗꯨꯅꯤ ꯁꯨꯕꯃꯛꯇꯤ ꯁꯨꯗ꯭ꯔꯤ ꯈꯔꯁꯤ ꯍꯥꯟꯅ ꯄꯥꯏꯁꯤꯜꯂꯨ ꯑꯩꯅ ꯉꯝꯕ ꯀꯥꯟꯗ ꯑꯗꯨꯃꯛ ꯁꯤꯡꯉꯛꯈꯤ ꯂꯤꯡꯖꯦꯜ ꯃꯃꯤꯠꯇ ꯃꯄꯤ ꯇꯥꯅ ꯀꯞꯂꯤ ꯃꯗꯨꯗꯒꯤ ꯑꯔꯥꯕꯅ ꯂꯤꯡꯖꯦꯜꯒꯤ ꯃꯈꯨꯠ ꯑꯗꯨ ꯄꯥꯏꯔꯒ ꯃꯈꯨꯠ ꯑꯗꯨꯗ ꯐꯤꯌꯣꯝꯗꯣ ꯄꯥꯏꯁꯤꯜꯂꯝꯃꯤ ꯃꯁꯤꯁꯨꯅꯦ ꯑꯩꯅꯒ ꯇꯥꯟꯖꯕ ꯁꯦꯜ ꯅꯠꯇꯦ ꯑꯩꯈꯣꯏ ꯏꯃꯥꯗꯒꯤꯅꯦ ꯑꯩꯅ ꯂꯧꯔꯨꯔꯤꯕꯅꯤ ꯏꯃꯥꯅꯅꯦ ꯍꯔꯥꯎꯁꯨ ꯌꯥꯔꯤ ꯅꯨꯄꯤ ꯃꯆꯥꯗꯨꯒꯤ ꯁꯦꯜꯗꯣ ꯈꯔ ꯄꯤꯊꯣꯛꯂꯨ ꯆꯣꯏꯗꯅ ꯍꯥꯏꯔꯛꯄꯗꯒꯤꯅꯦ ꯂꯥꯛꯂꯤꯁꯤ ꯑꯩ ꯉꯁꯤꯗꯒꯤꯗꯤ ꯃꯔꯝ ꯌꯥꯝ ꯃꯣꯛꯄ ꯑꯃꯗꯤ ꯑꯣꯏꯔꯒꯗꯕꯅꯤ ꯅꯍꯥꯛꯀꯤ ꯃꯇꯤꯛ ꯆꯥꯕ ꯅꯕꯨꯡ ꯑꯔꯥꯕ ꯑꯃ ꯑꯣꯏꯔꯒꯗꯕꯅꯤ ꯃꯩ ꯑꯔꯥꯗ ꯑꯔꯥꯕꯒꯨꯝꯅ ꯑꯩ ꯆꯠꯂꯒꯦꯀꯣ ꯂꯤꯡꯖꯦꯜ ꯁꯤ ꯍꯥꯏꯔꯒ ꯃꯥꯏꯊꯣꯡꯗ ꯅꯤꯡꯉꯝꯗ ꯂꯤꯡꯖꯦꯜꯗ ꯌꯦꯡꯉꯛꯏ ꯂꯤꯡꯖꯦꯜꯗꯤ ꯃꯄꯤ ꯇꯥꯗꯅ ꯋꯥꯍꯩ ꯑꯃꯗ ꯐꯥꯎꯕ ꯍꯥꯏꯕ ꯉꯝꯗꯅ ꯀꯞꯂꯤ ꯑꯗꯨꯕꯨ ꯑꯔꯥꯕ ꯎꯁꯤꯅꯗꯕ ꯁꯥꯈ꯭ꯔꯦ ꯊꯣꯡꯒꯥꯜꯂꯣꯝꯗ ꯊꯣꯛꯈꯤ ꯅꯨꯃꯤꯠꯁꯤꯗ ꯂꯤꯡꯖꯦꯜꯁꯨ ꯃꯃꯥ ꯃꯄꯥꯒ ꯂꯣꯏꯅꯗꯨꯅ ꯃꯐꯝ ꯑꯁꯤ ꯊꯥꯗꯣꯛꯅ ꯑꯗꯨꯃꯛ ꯆꯠꯈ꯭ꯔꯦ ꯅꯨꯃꯤꯗꯥꯡ ꯋꯥꯏꯔꯝꯒꯤ ꯃꯇꯝꯅꯤ ꯑꯔꯥꯕ ꯕꯣꯔꯣ ꯃꯦꯂꯩ ꯃꯈꯣꯏ ꯃꯪꯒꯣꯜ ꯑꯗꯨꯗ ꯐꯝꯂꯤ ꯕꯣꯔꯣꯗꯤ ꯉꯁꯥꯏ ꯑꯌꯨꯛꯇꯒꯤ ꯃꯪꯂꯒ ꯋꯥꯈꯜꯁꯤ ꯅꯨꯡꯁꯥꯅꯗꯨꯅ ꯂꯩ ꯃꯦꯂꯩꯁꯨ ꯃꯉꯥꯏꯔꯦ ꯄꯥꯈꯠꯆꯔꯤꯕꯅꯤ ꯑꯗꯨꯕꯨ ꯃꯆꯥꯒꯤ ꯃꯐꯝꯗꯗꯤ ꯈꯪꯍꯟꯗꯦ ꯑꯔꯥꯕꯗꯤ ꯃꯍꯥꯛꯅ ꯐꯣꯡꯗꯣꯛꯈ꯭ꯔꯤꯕ ꯋꯥꯍꯩ ꯑꯃꯗꯤ ꯂꯤꯡꯖꯦꯜꯅ ꯀꯔꯤꯕꯨ ꯑꯣꯏꯔꯝꯒꯗꯕ ꯈꯟꯕꯗ ꯋꯥꯈꯜꯅ ꯃꯪꯂꯤ ꯃꯍꯥꯛꯅꯁꯨ ꯂꯤꯡꯖꯦꯜꯁꯤꯕꯨ
ꯊꯃꯣꯏ ꯁꯦꯡꯅ ꯅꯨꯡꯁꯤꯖꯔꯛꯂꯤꯕꯅꯤ. ꯄꯤꯛꯂꯤꯉꯩ ꯃꯇꯝꯗ ꯆꯥꯔꯕꯁꯨ ꯏꯪꯖꯦꯜꯒꯤ ꯃꯌꯨꯝꯗ ꯑꯃꯨꯛ ꯆꯥ, ꯃꯍꯥꯛꯀꯤ ꯃꯌꯨꯝꯗ ꯑꯃꯨꯛ ꯆꯥ, ꯃꯃꯥꯟꯅꯕ ꯑꯃꯒꯨꯝꯅ ꯑꯗꯨꯝ ꯂꯣꯏꯅ ꯇꯤꯟꯅꯔꯛꯂꯤꯕꯅꯤ. ꯁꯤꯗꯁꯨ ꯅꯠꯇꯅ ꯅꯨꯡꯁꯤꯈ꯭ꯔꯕ ꯋꯥꯔꯤ ꯀꯌꯥꯅꯤ. ꯄꯤꯛꯂꯤꯉꯩꯗ ꯂꯨꯍꯣꯡꯕꯤ ꯁꯥꯟꯅꯕꯗꯁꯨ ꯃꯈꯣꯏ ꯑꯅꯤꯅꯗ ꯕꯣꯔ ꯀꯩꯅ ꯑꯣꯏꯔꯔꯦ ꯍꯥꯏꯔꯒ ꯃꯁꯨꯡ ꯃꯃꯥꯟꯅꯕ ꯃꯌꯥꯝ ꯃꯔꯛꯇ ꯁꯥꯟꯅꯈ꯭ꯔꯤꯕꯅꯤ. ꯄꯤꯛꯂꯤꯉꯩꯗ ꯂꯨꯍꯣꯡꯕ ꯑꯣꯏꯈ꯭ꯔꯤꯕꯗꯨꯅ ꯑꯁꯦꯡꯕꯃꯛ ꯂꯨꯍꯣꯡꯕꯗꯤ ꯐꯪꯗꯅ ꯑꯗꯨꯃꯛ ꯑꯣꯏꯈ꯭ꯔꯒꯗ꯭ꯔꯥ? ꯃꯁꯤꯁꯨ ꯈꯜꯂꯤꯕꯅꯤ ꯃꯊꯃꯣꯏꯗꯨꯗ ꯑꯔꯥꯕ. ꯑꯗꯨꯕꯨ ꯃꯥꯒꯤ ꯊꯃꯣꯏꯒꯤ ꯁꯦꯡꯂꯔꯕ ꯀꯥꯆꯤꯜ ꯑꯗꯨꯗ ꯂꯤꯡꯖꯦꯜꯒꯤ ꯅꯨꯡꯁꯤꯕꯕꯨꯗꯤ ꯃꯌꯥꯏ ꯀꯥꯅ ꯂꯥꯔꯗꯨꯅ ꯌꯣꯛꯂꯒ ꯊꯝꯂꯤ. ꯀꯅꯥꯅꯁꯨ ꯎꯕꯤꯗꯦ, ꯈꯪꯕꯤꯗꯦ. ꯅꯨꯃꯤꯗꯥꯡꯒꯤ ꯃꯇꯝꯅꯤ. ꯑꯔꯥꯕꯗꯤ ꯃꯪꯒꯣꯜ ꯈꯣꯡꯇꯦꯟꯗꯨꯗ ꯐꯝꯂꯔꯒ ꯑꯗꯨꯃꯛ ꯂꯩꯔꯤ. ꯃꯌꯥꯏ ꯀꯥꯗꯨꯗꯅ ꯕꯣꯔꯣꯁꯨ ꯋꯥꯈꯜꯅ ꯃꯪꯂꯤ. ꯃꯦꯂꯩꯁꯨ ꯆꯥꯛꯈꯨꯝꯗꯨꯗꯒꯤ, ꯃꯄꯥ, ꯑꯃꯨꯛꯇꯪ ꯆꯪꯕꯤꯔꯛꯑꯣ. ꯑꯩ ꯀꯩꯗꯧꯔꯒꯦꯅꯦ? ꯑꯃꯨꯛꯇ ꯆꯪꯕꯤꯔꯛꯑꯣ ꯍꯥꯏꯕ, ꯋꯥ ꯈꯟꯅꯁꯤ ꯍꯥꯏꯕ. ꯄꯔꯞ ꯕꯣꯔꯣꯗꯣ ꯆꯪꯉꯛꯏ. ꯃꯦꯂꯩꯒꯤ ꯃꯅꯥꯛꯇꯨꯗ ꯐꯝꯊꯔꯒ, ꯀꯔꯤ ꯋꯥꯅꯣꯅꯦ ꯅꯨꯄꯤ? ꯃꯦꯂꯩꯅ, ꯃꯄꯥ, ꯏꯁꯥꯁꯤ ꯌꯥꯝ ꯄꯥꯈꯠꯂꯤ. ꯀꯔꯤꯁꯨ ꯇꯧꯔꯣꯏꯗ꯭ꯔꯣ ꯁꯤꯕꯣ? ꯈꯪꯗꯦ, ꯀꯅꯥꯅ ꯇꯝꯕ ꯉꯝꯗꯣꯔꯤꯕꯅꯣ ꯅꯨꯄꯤ? ꯑꯗꯨꯅꯤꯄꯥ, ꯑꯩꯈꯣꯏꯁꯨ ꯃꯁꯤꯗ ꯂꯩꯔꯒꯗ꯭ꯔꯣ? ꯍꯣꯏ, ꯌꯨꯝꯗ ꯂꯩꯕꯕꯨ ꯀꯔꯤ ꯇꯧꯏ ꯍꯥꯏꯕꯒꯤꯅꯦ? ꯋꯥꯈꯜ ꯑꯗꯨꯛ ꯁꯣꯟꯊꯔꯤꯕ ꯀꯔꯤꯅꯣ? ꯑꯩꯈꯣꯏꯁꯨ ꯑꯇꯣꯞꯄ ꯈꯨꯜ ꯑꯃꯗ ꯆꯠꯈ꯭ꯔꯁꯤ ꯀꯩꯅꯣ? ꯀꯅꯥꯒꯤ ꯃꯈꯨꯜꯗ ꯆꯠꯇꯣꯔꯤꯕꯅꯣ ꯍꯥꯏꯕ? ꯃꯄꯥ, ꯑꯩꯗꯤ ꯅꯍꯥꯟꯋꯥꯏꯒꯤ ꯊꯧꯗꯣꯛꯇꯣ ꯅꯤꯡꯁꯤꯡꯗꯕ ꯉꯝꯗꯦ. ꯃꯤꯠꯁꯤꯗ ꯎꯗꯕ ꯉꯝꯗꯦ. ꯃꯇꯝ ꯑꯗꯨꯗ ꯅꯍꯥꯛꯁꯨ ꯈꯪꯂꯤꯕ ꯅꯠꯇ꯭ꯔꯣ? ꯃꯆꯥꯅꯤꯄꯥ ꯑꯁꯤ ꯈꯪꯅ ꯈꯪꯗꯕꯅꯤ. ꯃꯍꯥꯛꯇꯤ ꯆꯤꯡꯗ ꯅꯪꯒꯤ ꯅꯇꯥꯎ ꯑꯊꯥꯏ ꯍꯣꯏꯗ ꯂꯩꯈꯤꯕꯅ ꯃꯔꯝ ꯑꯣꯏꯔꯒ ꯈꯪꯈꯤꯗꯦ. ꯀꯔꯤꯅꯣ ꯇꯧꯒꯗꯧꯔꯤꯕꯁꯤꯕꯣ? ꯏꯔꯨꯡ ꯂꯥꯡꯄꯣꯛꯀꯤ ꯊꯧꯗꯣꯛꯁꯤꯡ ꯑꯗꯣ ꯑꯩ ꯈꯜꯂꯨꯕꯗ ꯏꯁꯥ ꯑꯁꯤ ꯀꯤꯗꯕ ꯉꯝꯗꯦ. ꯅꯨꯄꯤ, ꯌꯥꯝꯅ ꯍꯦꯟꯖꯟꯅ ꯈꯟꯅꯨꯗ. ꯁꯨꯝꯃꯤ, ꯑꯀꯤꯕ ꯊꯧꯗꯣꯛ ꯈꯔꯕꯨꯗꯤ ꯊꯣꯛꯈꯤ ꯍꯥꯏꯕ ꯈꯪꯏ. ꯑꯗꯨꯅ ꯏꯔꯨꯡ ꯂꯥꯡꯄꯣꯛ ꯈꯨꯜꯒꯤ ꯋꯥꯅꯤ. ꯃꯔꯛꯁꯤꯗꯁꯨ ꯆꯥꯎꯔꯕ ꯂꯧꯕꯨꯛ ꯂꯝꯍꯥꯡ ꯀꯌꯥ ꯂꯩꯔꯤ. ꯑꯩꯈꯣꯏꯒꯤ ꯂꯩꯁꯥꯈꯨꯜꯁꯤꯗꯤ ꯀꯔꯤꯕꯨ ꯇꯧꯖꯔꯨꯒꯗꯧꯔꯤꯕꯅꯣꯅꯦ? ꯑꯗꯨꯅꯔꯅꯤꯄꯥ, ꯂꯧꯕꯨꯛꯀ ꯂꯣꯏꯅꯃꯛ ꯃꯩ ꯆꯥꯛꯑꯒ ꯂꯩꯔꯝꯂꯤꯕꯗꯣ. ꯃꯗꯨ ꯁꯈꯤꯅꯥ ꯄꯤꯔꯛꯂꯤꯕ ꯅꯠꯇ꯭ꯔꯣ? ꯍꯩ, ꯌꯥꯔꯦ, ꯇꯥꯅꯤꯡꯗꯦ, ꯂꯥꯡꯒꯅꯨ. ꯑꯩꯁꯨ ꯋꯥꯈꯜꯁꯤ ꯅꯨꯡꯁꯥ ꯊꯤꯗꯅꯅꯦ ꯉꯁꯤꯗꯤ ꯅꯪꯅ ꯊꯕꯛ ꯆꯠꯍꯟꯗ꯭ꯔꯦꯗꯅ. ꯍꯌꯦꯡꯗꯤ ꯊꯕꯛ ꯆꯠꯈꯤ. ꯆꯠꯄꯤꯈ꯭ꯔꯒꯅꯨ. ꯈꯥꯒꯤ ꯈꯨꯜ ꯑꯁꯣꯝꯗ ꯑꯩ ꯌꯥꯝ ꯄꯥꯈꯠꯂꯤꯀꯣ. ꯅꯪꯅ ꯆꯠꯀꯦ ꯍꯥꯏꯔꯕꯁꯨ ꯑꯩꯈꯣই ꯄꯨꯟꯅ ꯆꯠꯈ꯭ꯔꯁꯤ. ꯅꯪꯒꯤ ꯊꯕꯛ ꯃꯐꯝꯗꯨꯗ ꯂꯩꯔꯣꯁꯤ. ꯍꯣꯏ, ꯃꯤꯒꯤ ꯌꯨꯝ ꯁꯥꯔꯤꯕꯗꯨꯗ ꯑꯩꯈꯣꯏ ꯄꯨꯂꯞ ꯂꯩꯔꯨꯒꯗꯕꯅꯦꯕ. ꯅꯪꯁꯤ ꯅꯣꯛꯅꯤꯡꯈ꯭ꯔꯦꯗ. ꯅꯆꯥꯅꯤꯄꯥ ꯃꯄꯥꯡꯒꯜ ꯐꯔꯕ ꯑꯃꯁꯨ ꯏꯆꯥꯎ ꯆꯥꯎꯅ ꯅꯅꯥꯛꯇ ꯂꯩꯔꯤ. ꯅꯪꯅ ꯑꯗꯨꯛ ꯌꯥꯝꯅ ꯀꯤꯔꯤꯕꯗꯨꯕꯨ ꯀꯔꯤꯒꯤꯅꯣ ꯍꯥꯏꯕꯅꯤꯗ ꯑꯩꯅ ꯍꯥꯏꯕꯗꯤ. ꯁꯨꯝꯅ ꯋꯥꯔꯤ ꯁꯥꯔꯤ. ꯑꯁꯣꯝꯗꯅ ꯑꯔꯥꯕꯗꯨꯁꯨ ꯋꯥꯈꯜꯅ ꯃꯪꯂꯔꯦ ꯍꯥꯏꯔꯒ ꯊꯣꯡꯒꯥꯜꯂꯣꯝꯗ ꯃꯃꯥ ꯃꯄꯥꯗꯣ ꯍꯥꯏꯔꯝꯗꯕꯤ ꯁꯨꯝ ꯊꯣꯔꯛꯂꯤ. ꯊꯣꯡꯒꯥꯜꯂꯣꯝꯗꯨꯗ ꯊꯣꯛꯂꯛꯄ ꯃꯇꯝꯗ ꯑꯋꯥꯡꯒꯤ ꯈꯨꯟꯖꯤꯜ ꯑꯁꯣꯝꯗ ꯋꯥꯈꯜ ꯑꯣꯏꯗꯕꯤ ꯃꯍꯥꯛꯁꯨ ꯊꯣꯛꯂꯛꯄꯅꯤ. ꯑꯋꯥꯡ ꯊꯪꯕ ꯈꯨꯟꯖꯤꯟꯗꯨꯗ ꯂꯦꯞꯂꯔꯦ ꯍꯥꯏꯔꯒ ꯏꯔꯨ ꯂꯥꯡꯀꯣꯛꯀꯤ ꯃꯥꯏꯀꯩ ꯇꯝꯅ ꯑꯔꯥꯕꯗꯨ ꯌꯦꯡꯂꯤ. ꯃꯐꯝ ꯑꯗꯨꯝꯗ ꯌꯦꯡꯂꯨꯕꯗ ꯃꯊꯃꯣꯏꯅꯨꯡ ꯑꯁꯤꯗ ꯋꯥꯈꯜ ꯑꯃ ꯄꯣꯛꯂꯛꯂꯤ. ꯑꯔꯥꯕ, ꯑꯩꯒꯤ ꯅꯨꯡꯁꯤꯕꯤ ꯃꯍꯥꯛꯄꯨ ꯃꯐꯝ ꯑꯁꯤꯗꯒꯤ ꯊꯥꯞꯅ ꯆꯠꯍꯟꯈꯤꯕꯁꯤ ꯃꯁꯤꯒꯤ ꯈꯨꯜ ꯑꯁꯤꯅ ꯁꯣꯏꯗꯅ ꯑꯣꯏꯒꯅꯤ. ꯌꯥꯝꯅ ꯅꯤꯡꯐꯨ ꯉꯥꯡꯅꯔꯤꯕꯁꯤꯅ ꯆꯨꯝꯃꯕꯅꯤ. ꯐꯠꯈꯤꯔꯕ ꯏꯔꯨ ꯂꯥꯡꯀꯣꯛ ꯈꯨꯜ, ꯈꯨꯟꯇꯥꯛ ꯂꯥꯟꯁꯤꯔꯕ ꯈꯨꯜ ꯅꯍꯥꯛꯅ ꯑꯩꯒꯤ ꯅꯨꯡꯁꯤꯕꯕꯨ ꯏꯐꯝꯗꯒꯤ ꯊꯥꯞꯅ ꯄꯨꯕꯤꯈꯤꯕꯅꯤ. ꯈꯪꯂꯣꯏꯗ꯭ꯔꯗ ꯅꯍꯥꯛ ꯈꯪꯒꯅꯤ. ꯑꯩꯅ ꯈꯨꯜ ꯅꯍꯥꯛꯄꯨ ꯇꯨꯝꯅ ꯑꯩꯅ ꯃꯩ ꯊꯥꯗꯣꯛꯀꯅꯤ. ꯁꯤ ꯍꯥꯏꯔꯒ ꯑꯔꯥꯕ ꯃꯍꯥꯛ ꯃꯃꯥꯏ ꯂꯩꯔꯒ ꯃꯌꯨꯝ ꯂꯣꯝꯗ ꯍꯦꯛ ꯆꯪꯉꯛꯀꯦ ꯇꯧꯕꯒ ꯀꯔꯤꯒꯨꯝꯕ ꯁꯥꯃꯤꯜ ꯑꯃ ꯈꯪꯐꯪ ꯐꯪꯏ. ꯑꯗꯨ ꯃꯍꯥꯛ ꯍꯟꯅꯗꯤ ꯌꯦꯡꯉꯝꯗꯦ. ꯃꯌꯨꯝ ꯇꯝꯅ ꯁꯧꯔꯥꯡꯗꯅ ꯄꯔꯞ ꯂꯥꯛꯂꯝꯃꯤ. ꯃꯌꯨꯝꯗꯗꯤ ꯃꯃꯥ ꯃꯄꯥ ꯑꯅꯤꯗꯨ ꯀꯗꯥꯏ ꯆꯠꯈ꯭ꯔꯕꯅꯣ ꯍꯥꯏꯗꯅ ꯃꯍꯥꯛꯄꯨ ꯀꯧꯔꯒ ꯀꯣꯏꯊꯤ ꯊꯤꯔꯝꯃꯤ. ꯀꯔꯤꯁꯨ ꯍꯥꯏꯗꯦ. ꯑꯔꯥꯕ ꯄꯔꯞ ꯏꯃꯨꯡ ꯆꯪꯈ꯭ꯔꯦ. ꯕꯣꯔꯣꯗꯤ ꯄꯥꯈꯠꯄꯣꯏ ꯀꯩꯕꯣꯏ ꯃꯃꯥꯒ ꯃꯍꯥꯛꯀꯤ ꯅꯨꯄꯤꯒ ꯂꯣꯏꯅꯗꯨꯅ ꯆꯪꯂꯛꯂꯤ. ꯍꯩ, ꯅꯪ ꯀꯗꯥꯏ ꯆꯠꯂꯨꯕ? ꯅꯪ ꯀꯗꯥꯏ ꯆꯠꯂꯨꯒꯦ ꯍꯥꯏꯕꯅꯤꯅꯦ? ꯑꯁ, ꯃꯤꯍꯨꯜ ꯊꯧꯜꯒꯁꯤ. ꯃꯃꯥ, ꯅꯪꯕꯨ ꯈꯣꯏꯁꯨ ꯂꯩꯈꯥꯝꯒ ꯂꯩꯔꯕꯗꯤ ꯅꯁꯥꯁꯤ ꯑꯃꯨꯛꯇ ꯎꯊꯣꯛꯎ. ꯂꯥꯏꯅꯒ ꯆꯦꯜꯂꯨꯔꯤꯔꯕ ꯍꯥꯏꯕꯅꯤꯅꯦ. ꯑꯩꯈꯣꯏꯗꯒ ꯀꯔꯤꯁꯨ ꯍꯥꯏꯔꯝ ꯇꯥꯔꯝꯗꯅ ꯆꯠꯂꯨꯔꯤꯕꯁꯤꯕꯨ ꯃꯁꯤꯒꯤ ꯑꯉꯥꯡꯁꯤ. ꯑꯗꯨꯗꯒꯤꯗꯤ ꯈꯨꯗꯛꯇ ꯈꯣꯏꯁꯨ ꯂꯩꯈꯥꯝꯒ ꯊꯥꯗꯣꯛꯂꯔꯦ ꯍꯥꯏꯔꯒ ꯃꯆꯥꯅꯤꯄꯥꯒꯤ ꯀꯥꯗꯨꯗ ꯃꯃꯥ ꯃꯄꯥ ꯑꯅꯤꯃꯛꯇꯨ ꯐꯝꯂꯒ ꯂꯩꯔꯤ. ꯑꯔꯥꯕꯅ, ꯕꯥꯕꯥ, ꯕꯥꯆꯧꯅ
laikidabada kari marambino wahang adu hangakpada borodi miul chengatkre ibungo mi fatabana halambagi sirammanina karigino nang adu hanglibadu baba asengdu haibiyo iru langko khulasina khuntak ansikribasi kari maramgidamakta ama aduda su amuk hangli ma pa animak adu pakhatna yengnai mamai thangda arabana baba imana asengbasi haibiyo yadrabanina pari ai hayengmak iru langko khulasida chatlare airaga asengba isana khantoknanaba thikini aina soiduna thirugani wahayu tabada boro pakhatna kari haibemo nang hairibadu karino ha tak la siraba tinu lai mutana illaraba khullasigidamakta nahangna aduk yamna matha saribadu karino nam afamaduda satpa yaroi pagi bungo mama nasani pasiba themo shumna mama pana themli adubu arabana asengma adu khangdragadi mak soidana iru langko khulla chatlaga asengba khangtuklugani dana hai tasengna mahakna asengbudu pamliba sigi maramna karigidamaktan maknasu mahaki mapa chau chiraga tarami haibagi paudu taki madugi matungda mahak lakhibani khulsida madudagi ikoidana iru langko khuldasu mi amata laikidre arabagi mapa borona masagi sakri sida yararoi khallaraduna waridu liba horakri taro ipagibo asengma makasi na taro iru langko khulladuda senjau paiba omba kaubani pa amakak laibani nang andi khangkhiroi magi maral mathum aikhoi phawba yauna charami magi maral pudaba aswai khul pareng sida amatta laiti seljawa sukki matik pai makhoi gi irung langko khulla sigi tangkhai amadi magi maramni khulla sida mahakna ningthau gumna nungaina panki adubu ningthau khomba sel pai matik napol ni yom laraba misakamakang sida sunatana magna haiba indaba haiba yadaba mahaki mayokta leblakpa amadi mahaki pukhiba sialu singlaktaba mi singdi mayumda kauraraga mahakna hatki masing thingamduna mi kaya sial singlaktaba gi hatki aduga masamagi ingkolda tawraga phumki adu ingkol mathak aduda mahakna ensang mana masing thadana adubu unja singda lemna pijakhibani sida sunati magi aron athum kaya amasu lairi bagibango adumakbu karam tawribano khangdi kamaina oikribano khangdi ikoidana mahaksu marai sai tharaktuna asiba haibado oiki masamaki yung ingkolda sigi haidna ditai aikhoi magnadi uhaudabanina khangdi sinbung oina adumak linabagi wan irung langko khulda swai khoina sangkidi baba nasada wari libiriba matamasida karigidamak babana arul athuk kharadi thambiribana babana thamoi singna mayak singna aingonda libiyo aigi pa chau thambau karam laikidabana boro fana kanadi haidokdana bahotnabani adubu machani pagi mawngsida haidoktabamak yadraduna magso hairakli taroi pagi bungo napa chau thambau asumbagi mathakta asumbagi damakta mahak thawai tharabasu kidaba adugumlaba misak amakangni dumagna masagi thawai phawba kathokduna mahak fatraba khombagi mathakta sapsaba laman khombeki baba mayak sing haibiyo baba mayak sing haibiyo baba di pumnamak khangamani madudagi di borosu thokningba ma thoksarasanu asengba simadi liragedana hai numittogi numidangi matamaduda thambau amadi araba makhoi ani mayai ka aduda phamle boroge nupi melaina khajik lapthokna makokumna phamle haire I thambau aduga ibema melai aina ngasi hairam libasini phatraba khomba sigi shauraba ingkol sagoinungda laisang amakak nyuling thanga akoi badasu khagatna thami lona thukna
ꯑꯩꯈꯣꯏ ꯃꯔꯨꯞ ꯑꯍꯨꯝ ꯑꯩꯈꯣꯏ ꯃꯔꯤꯅ ꯊꯤꯖꯤꯟꯕꯗꯒꯤ ꯈꯪꯂꯦ ꯂꯥꯏꯁꯪ ꯑꯗꯨꯗ ꯇꯝꯊꯤꯔꯕ ꯑꯔꯤꯕ ꯃꯇꯝꯒꯤ ꯊꯋꯥꯏ ꯑꯃꯈꯛ ꯐꯥꯖꯤꯜꯂꯒ ꯊꯝꯃꯤ ꯍꯥꯏꯕ ꯕꯣꯔꯣꯅ ꯀꯔꯤꯅꯣ ꯇꯥꯆꯧꯅ ꯍꯥꯏꯔꯤꯕꯁꯤꯕꯣ ꯇꯥꯈꯣ ꯕꯣꯔꯣ ꯅꯌꯥꯝꯕꯅ ꯍꯥꯏꯔꯤꯕꯁꯦ ꯅꯪ ꯊꯥꯖꯗꯕꯗꯤ ꯈꯪꯗꯦ ꯑꯩꯈꯣꯏꯅ ꯄꯥꯝꯕꯩ ꯀꯌꯥ ꯊꯤꯔꯤ ꯄꯥꯝꯕꯩ ꯀꯌꯥ ꯌꯦꯡꯂꯦ ꯑꯗꯨꯕꯨ ꯑꯔꯣꯏꯕ ꯑꯣꯏꯅ ꯄꯥꯝꯕꯩ ꯍꯥꯏꯔꯒꯗꯤ ꯈꯣꯝꯕꯁꯤꯕꯨ ꯑꯩꯈꯣꯏꯅ ꯆꯞ ꯆꯥꯅ ꯄꯔꯥ ꯑꯃ ꯇꯝꯕꯤꯕ ꯁꯥꯃꯛꯀꯤ ꯃꯔꯥꯜꯒꯤ ꯃꯇꯨꯡ ꯏꯟꯅ ꯃꯍꯥꯛꯄꯨ ꯍꯥꯠꯄ ꯍꯥꯏꯕꯁꯤ ꯍꯧꯖꯤꯛꯀꯤ ꯊꯋꯥꯏ ꯑꯁꯤ ꯃꯁꯤꯕꯨ ꯑꯩꯈꯣꯏꯅ ꯊꯥꯗꯣꯛꯂꯕ ꯃꯇꯝꯗꯨꯗ ꯃꯍꯥꯛꯀꯤ ꯃꯔꯥꯏ ꯆꯥꯏꯊꯕ ꯍꯥꯏꯕꯗꯨ ꯑꯣꯏꯒꯗꯕꯅꯤ ꯑꯩꯈꯣꯏꯅ ꯍꯛꯊꯦꯡꯅꯅ ꯀꯅꯥꯃꯠꯇꯅ ꯃꯍꯥꯛꯄꯨ ꯍꯥꯠꯄ ꯉꯝꯂꯣꯏ ꯑꯗꯨꯒ ꯀꯔꯤꯒꯨꯝꯕ ꯃꯍꯥꯛꯄꯨ ꯑꯩꯈꯣꯏꯅ ꯆꯞ ꯆꯥꯕ ꯂꯃꯟꯁꯤ ꯁꯤꯡꯍꯧꯗꯕ ꯇꯥꯔꯒꯗꯤ ꯂꯩꯔꯤꯕ ꯑꯩꯈꯣꯏ ꯈꯨꯜꯒꯤ ꯈꯨꯟꯖꯥꯁꯤꯡ ꯑꯃꯗꯤ ꯑꯇꯣꯞꯄ ꯈꯨꯜꯁꯤꯡꯁꯤꯁꯨ ꯃꯍꯥꯛꯅ ꯂꯣꯏꯅ ꯄꯥꯏꯁꯤꯟꯈ꯭ꯔꯒꯅꯤ ꯁꯤꯗꯁꯨ ꯅꯠꯇꯅ ꯃꯥꯒꯤ ꯃꯔꯜ ꯃꯊꯨꯝ ꯁꯤꯡꯕ ꯉꯝꯂꯔꯣꯏꯗꯕ ꯃꯤꯁꯤꯡꯕꯨ ꯂꯣꯏꯅꯃꯛ ꯃꯍꯥꯛꯅ ꯍꯥꯠꯈ꯭ꯔꯒꯅꯤ ꯀꯅꯥꯅꯕꯨ ꯉꯝꯒꯗꯧꯔꯤꯕꯅꯣ ꯃꯥꯒꯤ ꯃꯔꯜ ꯃꯊꯨꯝ ꯃꯌꯥꯝꯁꯤ ꯃꯍꯥꯛꯅ ꯂꯦꯝꯅ ꯄꯤꯈꯤꯕꯅꯤ ꯂꯦꯝꯅ ꯁꯤꯖꯤꯟꯅꯍꯟꯈꯤꯕꯅꯤ ꯍꯥꯏꯗꯨꯅ ꯍꯥꯏꯈꯤꯕꯁꯤꯡ ꯑꯗꯨꯁꯨ ꯂꯣꯏꯅꯃꯛ ꯄꯥꯟꯁꯤꯟꯈ꯭ꯔꯗꯨꯅ ꯃꯄꯨꯟꯁꯤꯒꯤ ꯁꯨꯔꯕꯁꯨ ꯁꯤꯡꯕ ꯉꯝꯂꯔꯣꯏꯗꯕ ꯁꯦꯜ ꯌꯥꯝꯅꯤ ꯃꯍꯥꯛꯅ ꯍꯥꯏꯔꯤꯕꯁꯤꯡꯗꯣ ꯑꯗꯨꯅ ꯏꯕꯨꯡꯉꯣ ꯅꯌꯥꯝꯕ ꯃꯁꯤꯒꯤ ꯊꯕꯛ ꯑꯁꯤꯃꯗꯤ ꯄꯥꯡꯊꯣꯛꯂꯒꯅꯤ ꯑꯩꯒꯤ ꯊꯋꯥꯏ ꯃꯥꯡꯈ꯭ꯔꯕꯁꯨ ꯀꯔꯤꯁꯨ ꯆꯤꯡꯅꯗꯦ ꯑꯁꯨꯝꯅ ꯏꯄꯥꯒꯤ ꯏꯕꯨꯡꯉꯣ ꯅꯄꯥꯆꯧꯅ ꯍꯥꯏꯔꯝꯈꯤꯕꯅꯤ ꯑꯗꯨꯒꯤ ꯃꯇꯨꯡ ꯑꯩꯈꯣꯏꯅ ꯈꯥꯝꯕ ꯌꯥꯗ ꯅꯣꯡꯉꯥꯜꯂꯛꯄꯗ ꯃꯍꯥꯛ ꯆꯠꯈꯤ ꯅꯨꯃꯤꯠ ꯅꯤꯅꯤꯒꯤ ꯃꯇꯨꯡꯗꯅꯤ ꯁꯤꯕ ꯍꯛꯆꯥꯡ ꯂꯧꯕꯨꯛꯇ ꯇꯥꯔꯝꯈꯤꯕ ꯑꯗꯨꯕꯨ ꯑꯇꯣꯞꯄ ꯃꯍꯥꯛꯀꯤ ꯃꯔꯨꯞ ꯑꯍꯨꯝꯒꯤ ꯍꯛꯆꯥꯡꯗꯤ ꯊꯤꯕ ꯐꯪꯈꯤꯗꯦ ꯈꯪꯂꯦ ꯑꯔꯥꯕꯁꯨ ꯍꯥꯏꯔꯛꯂꯤꯕꯗꯨꯗ ꯐꯠꯇ꯭ꯔꯕ ꯈꯣꯌꯨꯝ ꯂꯥꯏꯗꯨ ꯊꯋꯥꯏ ꯃꯤꯔꯦꯜ ꯑꯗꯨ ꯊꯥꯗꯣꯛꯂꯨꯕꯗꯒꯤ ꯈꯣꯝꯕꯒꯤ ꯃꯊꯛꯇ ꯂꯃꯟꯁꯤꯡꯕꯨꯁꯨ ꯁꯛꯈ꯭ꯔꯤ ꯑꯁꯤꯗꯁꯨ ꯅꯠꯇꯅ ꯏꯔꯨꯡ ꯂꯥꯡꯀꯣꯛ ꯈꯨꯜ ꯄꯨꯝꯕ ꯈꯨꯟꯇꯥꯛ ꯂꯥꯟꯁꯤꯈꯤꯕꯅꯤ ꯍꯥꯏꯕꯗꯣ ꯏꯄꯥꯒꯤ ꯏꯕꯨꯡꯉꯣ ꯃꯍꯥꯛꯀꯤ ꯃꯈꯨꯜꯗꯨ ꯇꯨꯝꯅ ꯃꯥꯡꯈ꯭ꯔꯕꯁꯨ ꯑꯇꯣꯞꯄ ꯈꯨꯜꯁꯤꯡꯒꯤ ꯈꯨꯟꯖꯥꯁꯤꯡ ꯑꯁꯤꯗꯤ ꯀꯜꯍꯧꯔꯦꯗꯅ ꯑꯄꯥꯆꯧꯅ ꯇꯧꯔꯝꯕ ꯊꯕꯛꯅꯤ ꯃꯍꯥꯛꯅ ꯁꯤꯔꯝꯕꯗꯒꯤ ꯑꯩꯈꯣꯏ ꯉꯁꯤ ꯐꯥꯎꯕ ꯍꯤꯡꯂꯤꯕꯅꯤ ꯅꯠꯇ꯭ꯔꯕꯗꯤ ꯅꯍꯥꯟꯅ ꯈꯣꯝꯕꯒꯤ ꯃꯈꯨꯠꯇ ꯇꯥꯔꯒ ꯑꯩꯈꯣꯏ ꯑꯁꯤꯕ ꯍꯛꯆꯥꯡ ꯑꯣꯏꯅ ꯃꯤ ꯑꯃꯠꯇꯅ ꯊꯤꯕ ꯈꯪꯗꯅ ꯂꯩꯔꯣꯜ ꯅꯨꯡꯗ ꯃꯍꯥꯛꯀꯤ ꯏꯪꯈꯣꯜꯗ ꯐꯨꯝꯂꯝꯂꯒꯅꯤ ꯋꯥꯔꯤꯗꯣ ꯍꯦꯛ ꯂꯤꯕ ꯍꯧꯔꯛꯄꯒꯅꯤ ꯃꯑꯣꯡ ꯃꯔꯤꯜ ꯑꯃ ꯇꯥꯗꯕ ꯌꯨꯝ ꯑꯁꯤꯒꯤ ꯑꯀꯣꯏꯕ ꯃꯄꯥꯜ ꯑꯁꯣꯝꯗ ꯅꯨꯡꯁꯤꯠꯇꯣ ꯈꯣꯟꯖꯦꯜ ꯊꯣꯛꯄ ꯃꯈꯩ ꯎꯏ ꯂꯥꯎꯅ ꯁꯤꯠꯄ ꯍꯧꯔꯛꯂꯤ ꯋꯥꯅꯥ ꯅꯨꯡꯁꯤꯠꯅ ꯁꯤꯠꯄꯗ ꯂꯦꯡꯕꯒꯨꯝꯅ ꯋꯥꯆꯦꯠ ꯈꯥꯏꯊꯔꯛꯄꯒꯤ ꯃꯈꯣꯟꯒꯨꯝꯅꯁꯨ ꯑꯃꯨꯛꯁꯨ ꯃꯥꯜꯂꯤ ꯑꯗꯨꯃꯛꯅꯤ ꯇꯧꯔꯤꯕ ꯑꯗꯨꯕꯨ ꯃꯈꯣꯏ ꯑꯍꯨꯝꯅꯗꯤ ꯃꯗꯨ ꯈꯪꯗꯦ ꯑꯔꯥꯕ ꯃꯄꯥꯆꯧꯔꯝꯅ ꯇꯧꯔꯝꯂꯤꯕ ꯊꯕꯛ ꯑꯗꯨꯕꯨ ꯃꯍꯥꯛ ꯁꯤꯡꯊꯥꯅꯤꯡꯉꯥꯏ ꯑꯣꯏ ꯍꯥꯏꯗꯅꯗꯤ ꯈꯟꯖꯩ ꯑꯗꯨꯕꯨ ꯍꯧꯖꯤꯛ ꯃꯈꯣꯏ ꯈꯨꯜ ꯊꯪꯅꯔꯤꯕꯁꯤꯁꯨ ꯑꯐꯕ ꯑꯃꯗꯤ ꯑꯣꯏꯔꯛꯂꯔꯣꯏ ꯍꯥꯏꯕꯗꯨ ꯃꯍꯥꯛ ꯈꯪꯂꯤ ꯃꯔꯝ ꯑꯁꯤꯅ ꯈꯨꯟꯖꯥꯁꯤꯡ ꯈꯨꯜ ꯍꯣꯡꯂꯒ ꯆꯠꯅꯈꯤꯕꯅꯤ ꯍꯥꯏꯕꯗꯣ ꯏꯃꯥ ꯕꯥꯕꯥ ꯍꯌꯦꯡꯃꯛ ꯑꯩꯈꯣꯏ ꯃꯐꯝ ꯑꯁꯤ ꯊꯥꯗꯣꯛꯂꯒ ꯃꯐꯝ ꯑꯃꯗ ꯆꯠꯈꯤꯒꯗꯕꯅꯤ ꯃꯦꯂꯩꯗꯤ ꯍꯔꯥꯎꯔꯦ ꯃꯆꯥꯅꯤꯄꯥꯅ ꯍꯥꯏꯔꯛꯄꯁꯤꯗ ꯃꯥꯅꯤ ꯏꯃꯥꯒꯤ ꯑꯄꯥꯝꯕꯁꯨ ꯃꯗꯨꯅꯤ ꯕꯣꯔꯣꯅ ꯏꯄꯥꯒꯤ ꯏꯕꯨꯡꯉꯣ ꯀꯔꯤꯒꯤꯗꯃꯛꯇ ꯃꯐꯝꯁꯤ ꯊꯥꯗꯣꯛꯀꯗꯧꯔꯤꯕꯅꯣ ꯑꯗꯨꯒ ꯅꯄꯨꯅꯕ ꯍꯦꯟꯅ ꯊꯝꯃꯝꯕ ꯍꯤꯡꯒꯣꯜ ꯑꯁꯤ ꯊꯥꯗꯣꯛꯂꯒ ꯑꯅꯥꯒꯤ ꯃꯌꯨꯝꯗ ꯑꯩꯈꯣꯏꯅ ꯆꯠꯀꯗꯧꯕ ꯁꯥꯒꯩ ꯅꯥꯇꯩ ꯈꯪꯅ ꯆꯥꯟꯅꯕ ꯍꯥꯏꯕꯗꯨꯃꯁꯨ ꯑꯃꯠꯇ ꯂꯩꯇꯦ ꯕꯥꯕꯥ ꯑꯗꯨꯒꯤꯗꯃꯛꯇ ꯄꯥꯕꯅ ꯁꯤꯡꯅꯕꯤꯔꯤꯕ ꯀꯔꯤꯒꯤꯅꯣ ꯄꯥꯕꯒꯤ ꯃꯔꯨꯞ ꯁꯤꯡꯃꯤ ꯑꯊꯥꯏ ꯃꯗꯨ ꯍꯦꯛ ꯄꯜꯂꯛꯄꯒ ꯌꯥꯔꯦ ꯏꯄꯥꯒꯤ ꯏꯕꯨꯡꯉꯣ ꯑꯩꯒꯤ ꯃꯔꯨꯞꯇꯨꯒꯤ ꯃꯔꯝꯗ ꯄꯜꯂꯛꯂꯒꯅꯨ ꯃꯍꯥꯛꯀꯤ ꯃꯔꯨꯞꯇꯨꯒꯤ ꯃꯔꯝꯗ ꯄꯜꯂꯛꯂꯒꯅꯨ ꯃꯍꯥꯛꯀꯤ ꯁꯤꯡꯉꯝꯗ꯭ꯔꯕ ꯂꯃꯟ ꯀꯌꯥ ꯑꯩꯒꯤ ꯐꯝꯗ ꯇꯣꯜꯂꯤ ꯑꯃꯨꯛ ꯍꯟꯅ ꯃꯍꯥꯛꯀꯤ ꯃꯐꯝꯗꯒꯤ ꯑꯩ ꯃꯇꯦꯡ ꯂꯧꯕ ꯄꯥꯝꯗꯦ ꯃꯍꯥꯛꯀꯤꯗꯤ ꯅꯣꯡꯃꯇ ꯑꯩꯅ ꯃꯇꯦꯡ ꯄꯥꯡꯂꯨꯕꯁꯨ ꯉꯝꯗꯦ ꯃꯦꯂꯩꯅ ꯃꯄꯥ ꯑꯗꯨ ꯑꯣꯏꯔꯕꯁꯨ ꯑꯩꯈꯣꯏ ꯍꯤꯡꯅꯕ ꯌꯥꯅꯅꯕ ꯃꯐꯝ ꯑꯁꯤꯗꯒꯤ ꯆꯠꯈꯤꯒꯗꯕꯅꯤ ꯍꯥꯏꯔꯤꯉꯩꯗ ꯃꯄꯥꯜ ꯑꯁꯣꯝꯗꯒꯤ ꯇꯥꯕ꯭ꯔꯣ ꯍꯥꯏꯗꯅ ꯀꯧꯔꯛꯏꯕ ꯀꯅꯥꯅꯣꯅꯦ ꯃꯦꯂꯩꯅ ꯃꯁꯤꯕꯨ ꯃꯄꯥ ꯁꯥꯟꯇ ꯅꯠꯇ꯭ꯔꯣ ꯁꯥꯟꯇ ꯃꯥꯜꯂꯤ ꯂꯩꯔꯝꯃꯨꯀꯣ ꯅꯃꯥꯅꯆꯥ ꯊꯣꯡ ꯍꯥꯡꯇꯣꯛꯂꯨꯒꯦ ꯑꯩꯁꯨ ꯂꯥꯛꯀꯦ ꯃꯄꯥ ꯃꯦꯂꯩꯁꯨ ꯃꯇꯨꯡ ꯏꯟꯅꯔꯛꯂꯤ ꯊꯣꯡꯗꯣ ꯍꯥꯡꯕ ꯃꯇꯝꯗ ꯁꯥꯟꯇꯗꯣ ꯈꯖꯤꯛ ꯂꯥꯞꯊꯣꯛꯅ ꯃꯩꯅꯝ ꯑꯃ ꯄꯥꯏꯔꯒ ꯁꯨꯃꯥꯡ ꯃꯇꯣꯜ ꯑꯗꯨꯋꯥꯏꯗꯨꯗ ꯂꯦꯞꯂꯤ ꯑꯗꯨ ꯀꯩꯗꯧꯔꯦ ꯁꯥꯟꯇ ꯇꯥꯕ꯭ꯔꯣ ꯑꯁꯣꯝꯗ ꯑꯃꯨꯛꯇ ꯂꯥꯛꯄꯤꯒꯦꯔꯥ ꯑꯩꯈꯣꯏꯒꯤ ꯌꯨꯝ ꯑꯁꯣꯝꯗ ꯑꯃꯨꯛꯇ ꯂꯥꯛꯄꯤꯒꯦꯔꯣ ꯑꯩꯈꯣꯏꯒꯤ ꯌꯨꯝꯗ ꯀꯩꯗꯧꯔꯒꯦ ꯍꯥꯏꯕꯅꯤꯅꯦ ꯅꯆꯟꯅꯨꯄꯤꯗꯣ
ꯑꯩꯒꯤ ꯅꯨꯄꯤꯗꯣ ꯃꯁꯥꯗꯣ ꯂꯥꯛꯅ ꯐꯅ ꯉꯝꯗꯅ ꯂꯥꯛꯅꯍꯧꯔꯤ ꯏꯆꯥ ꯑꯄꯤꯛꯄꯗꯣ ꯊꯝꯂꯝꯂꯤꯕꯅꯤ ꯐꯔꯦ ꯐꯔꯦ ꯃꯦꯂꯩ ꯅꯪ ꯂꯩꯔꯝꯃꯣ ꯑꯩ ꯆꯠꯂꯨꯒꯦ ꯍꯣꯔꯦꯟ ꯅꯊꯟꯗ ꯍꯜꯂꯛꯀꯗ꯭ꯔꯣ ꯁꯥꯟꯇꯅ ꯑꯩ ꯊꯤꯟꯖꯔꯛꯀꯦ ꯏꯇꯩꯃ ꯑꯩ ꯊꯤꯟꯖꯔꯛꯀꯦ ꯃꯩꯅꯝ ꯑꯩ ꯊꯤꯟꯖꯔꯛꯀꯦ ꯏꯇꯩꯃ ꯑꯩ ꯊꯤꯟꯖꯔꯛꯀꯦ ꯂꯥꯔꯇꯦꯟ ꯑꯗꯨ ꯄꯥꯏꯔꯒ ꯕꯣꯔꯣ ꯄ꯭ꯔꯞ ꯆꯦꯠꯈ꯭ꯔꯦ ꯄ꯭ꯔꯞ ꯆꯠꯈ꯭ꯔꯦ ꯀꯔꯤꯅꯣ ꯅꯨꯄꯤ ꯑꯩ ꯀꯧꯕꯒꯤ ꯅꯨꯄꯤ ꯑꯩꯗꯤ ꯆꯠꯇꯗꯅ ꯃꯍꯥꯛꯅ ꯆꯠꯂꯤꯕꯁꯤꯕꯣ ꯍꯥꯏꯅ ꯁꯣꯜꯍꯧꯏ ꯁꯥꯟꯇꯁꯨ ꯄꯥꯈꯠꯅ ꯕꯣꯔꯣꯒ ꯂꯣꯏꯅꯅ ꯂꯥꯛꯂꯤ ꯕꯣꯔꯣꯅ ꯍꯩ ꯅꯪꯕꯨ ꯏꯔꯦꯟꯖꯅ ꯉꯜꯂꯤꯉꯩ ꯃꯇꯝꯗ ꯃꯁꯥꯗꯣ ꯅꯥꯔꯦ ꯈꯪꯍꯧꯔꯕꯗꯤ ꯊꯪꯅꯕ ꯈꯨꯜꯒꯤ ꯃꯥꯏꯕꯔ ꯃꯥꯏꯕꯤꯔ ꯇꯥꯟꯅꯕ ꯌꯥꯗ꯭ꯔꯣ ꯊꯥꯗ ꯃꯗꯨꯁꯨ ꯈꯪꯍꯧꯗ꯭ꯔꯦ ꯑꯩ ꯃꯊꯥ ꯁꯥꯔꯤ ꯁꯨꯝꯅ ꯃꯈꯣꯏ ꯃꯩ ꯄꯥꯏꯔꯒ ꯆꯠꯂꯤ ꯈꯪꯍꯧꯗ꯭ꯔ ꯃꯈꯣꯏꯒꯤ ꯃꯇꯨꯡ ꯑꯗꯣꯝꯗ ꯋꯪ ꯂꯥꯎꯅ ꯍꯨꯝꯂꯒ ꯆꯠꯈꯤꯕ ꯃꯈꯣꯜ ꯑꯃ ꯇꯥꯏ ꯏꯁꯥꯗꯗꯤ ꯀꯤꯔꯤ ꯕꯣꯔꯣꯟ ꯍꯩ ꯀꯔꯤꯁꯨ ꯑꯣꯏꯔꯝꯃꯣꯏ ꯁꯛꯄꯤ ꯑꯣꯏꯔꯝꯃꯅꯤ ꯂꯧꯔꯣ ꯆꯠꯁꯤ ꯁꯨꯝꯅ ꯁꯥꯟꯇꯤꯒꯤ ꯃꯌꯨꯝ ꯌꯧꯈꯤ ꯁꯣꯝꯗꯅ ꯃꯦꯂꯩ ꯃꯆꯥꯅꯤꯄꯥꯒꯤ ꯃꯅꯥꯛꯇ ꯐꯝꯂꯒ ꯋꯥꯔꯤ ꯁꯥꯔꯤ ꯊꯣꯡꯗꯨꯁꯨ ꯂꯣꯟꯁꯜꯂꯒ ꯊꯝꯂꯤꯕꯅꯤ ꯏꯃꯥ ꯄꯥꯕ ꯂꯥꯛꯇ꯭ꯔꯤ ꯊꯣꯡꯗꯣ ꯍꯥꯡꯉꯒ ꯊꯝꯃꯝꯕ ꯌꯥꯗ꯭ꯔꯣ ꯍꯩ ꯀꯅꯥꯅ ꯈꯪꯕꯅꯣ ꯆꯦꯛꯁꯤꯟꯅ ꯂꯣꯟꯁꯟꯒꯗꯕꯅꯤ ꯍꯣꯔꯦꯟ ꯀꯧꯔꯛꯂꯒ ꯍꯥꯡꯗꯣꯛꯂꯒ ꯂꯣꯏꯔꯦ ꯑꯗꯣ ꯏꯃꯥꯒꯤ ꯏꯕꯨꯡꯉꯣ ꯍꯌꯦꯡ ꯉꯟꯇꯥꯅ ꯆꯠꯁꯤ ꯅꯄꯥꯅ ꯌꯥꯗꯕꯒ ꯌꯥꯔꯣꯏ ꯅꯪꯅ ꯍꯥꯏꯒꯗꯕꯅꯤꯀꯣ ꯍꯣꯏ ꯏꯃꯥ ꯆꯠꯁꯤ ꯑꯔꯥꯕꯅ ꯍꯥꯏꯔꯤꯕꯁꯤꯗꯤ ꯃꯃꯥ ꯃꯄꯥꯁꯤ ꯃꯐꯝ ꯑꯁꯤꯗꯒꯤ ꯊꯩꯔꯝꯂꯒ ꯃꯍꯥꯛꯅꯗꯤ ꯀꯔꯤꯒꯨꯝꯕ ꯊꯕꯛ ꯑꯃꯗꯤ ꯏꯔꯨꯡ ꯂꯥꯡꯀꯣꯛ ꯈꯨꯜ ꯑꯁꯤꯗ ꯄꯥꯡꯊꯣꯛꯂꯒꯦ ꯍꯥꯏꯕꯒꯤ ꯃꯑꯣꯡꯗꯅꯤ ꯈꯟꯈ꯭ꯔꯤꯕ ꯃꯃꯤꯡꯗ ꯑꯔꯥꯕ ꯀꯧꯕ ꯅꯠꯇꯦ ꯂꯝꯆꯠ ꯁꯥꯖꯠꯅꯤꯡꯗꯁꯨ ꯑꯃꯗꯤ ꯊꯧꯅꯥ ꯐꯕꯗꯁꯨ ꯃꯌꯦꯛ ꯂꯥꯔꯕ ꯑꯔꯥꯕꯅꯤ ꯃꯍꯥꯛꯇꯤ ꯅꯨꯃꯤꯗꯥꯡꯒꯤ ꯑꯍꯤꯡꯒꯤ ꯃꯇꯝꯗ ꯌꯧꯔꯛꯂꯤ ꯁꯥꯟꯇ ꯑꯃꯗꯤ ꯃꯍꯥꯛꯀꯤ ꯅꯨꯄꯤꯅꯗꯤ ꯍꯥꯏꯖꯩ ꯏꯇꯩ ꯃꯁꯤꯗ ꯁꯨꯝ ꯂꯩꯕꯤꯔꯣ ꯆꯠꯄꯤꯈ꯭ꯔꯒꯅꯨꯗꯅ ꯏꯇꯩꯅ ꯉꯁꯥꯏ ꯍꯤꯗꯥꯛ ꯂꯥꯡꯊꯛ ꯇꯥꯛꯄꯤꯕꯗꯒꯤ ꯅꯅꯥꯎ ꯅꯨꯄꯥ ꯑꯁꯤꯅ ꯍꯤꯗꯥꯛꯇꯨ ꯁꯨꯔꯒ ꯑꯩꯉꯣꯟꯗ ꯄꯤꯊꯛꯄꯗꯒꯤ ꯐꯔꯤꯕꯅꯤ ꯊꯦꯡꯁꯨ ꯊꯦꯡꯂꯦ ꯑꯍꯤꯡꯒꯤ ꯃꯇꯝ ꯌꯧꯁꯤꯜꯂꯛꯂꯦ ꯏꯕꯦꯝꯃ ꯅꯈꯣꯏꯒꯤ ꯑꯁꯤꯗꯒꯤꯗꯤ ꯑꯩꯈꯣꯏꯒꯤ ꯌꯨꯝꯗꯨꯅꯗꯤ ꯈꯔꯗꯤ ꯑꯋꯥꯡꯂꯣꯝꯗ ꯅꯛꯁꯜꯂꯤꯕꯅꯤꯗꯣ ꯏꯔꯨꯡ ꯂꯥꯡꯀꯣꯛ ꯈꯨꯜꯒ ꯑꯩ ꯆꯠꯇꯕ ꯌꯥꯗꯕꯅꯤꯅ ꯁꯥꯟꯇ ꯅꯪꯁꯨ ꯊꯤꯜꯂꯔꯒꯅꯨ ꯏꯔꯦꯟꯖꯅ ꯂꯩꯍꯧꯔꯣ ꯅꯠꯇꯦ ꯇꯥꯗ ꯌꯨꯝꯁꯤꯗ ꯂꯦꯛꯎꯁꯨ ꯌꯥꯗ꯭ꯔꯕꯅꯤꯅ ꯅꯅꯥꯎꯅ ꯁ꯭ꯋꯥꯏꯐꯥꯎ ꯊꯤꯜꯂꯒꯦ ꯐꯔꯦ ꯅꯪꯅ ꯅꯨꯡꯉꯥꯏꯔꯣꯏꯗꯕ ꯇꯥꯔꯒꯗꯤ ꯅꯈꯣꯏ ꯊꯣꯡꯒꯥꯜꯗꯁꯨ ꯐꯥꯎꯕ ꯂꯦꯞꯄꯨ ꯂꯥꯛꯑꯣ ꯁꯨꯝꯅ ꯊꯣꯡꯒꯥꯜ ꯑꯗꯨꯗ ꯉꯥꯏꯍꯥꯛ ꯂꯦꯞꯄꯒ ꯂꯩꯍꯧꯔꯦ ꯁꯥꯟꯇꯗꯤ ꯑꯗꯨꯒ ꯆꯪꯉꯣꯏꯅ ꯂꯥꯎꯁꯤꯜꯂꯝꯕꯗꯒꯤ ꯕꯣꯔꯣ ꯃꯊꯟꯇ ꯃꯁꯥꯗꯨ ꯀꯤꯊꯤ ꯀꯤꯔꯨꯝ ꯇꯧꯅ ꯂꯥꯛꯂꯤ ꯄꯪꯂꯥꯞ ꯂꯥꯞꯄꯗꯤ ꯅꯠꯇꯦ ꯃꯈꯣꯏꯒꯤ ꯊꯣꯡꯒꯥꯜ ꯌꯧꯁꯜꯂꯛꯂꯝꯗꯥꯏꯁꯤꯗ ꯑꯔꯥꯞꯄꯗ ꯋꯥꯡꯂꯣꯝꯗ ꯂꯝꯕꯤ ꯃꯌꯥꯏꯗꯨꯗ ꯀꯅꯥꯒꯨꯝꯕ ꯑꯃ ꯂꯦꯞꯂꯔꯤꯕꯗꯨ ꯎꯔꯛꯂꯤ ꯂꯥꯔꯇꯦꯟ ꯊꯧꯃꯩꯒꯤ ꯃꯩꯔꯤꯗꯨꯁꯨ ꯖꯔ ꯂꯩꯈꯠꯂꯤ ꯈꯣꯡꯊꯥꯡꯁꯨ ꯊꯨꯅ ꯂꯥꯛꯂꯤꯕꯅꯤ ꯃꯈꯣꯏꯒꯤ ꯊꯣꯡꯒꯥꯜ ꯃꯄꯥꯗꯨꯗ ꯁꯛ ꯂꯦꯞꯂꯔꯦ ꯍꯥꯏꯔꯒ ꯂꯥꯔꯇꯦꯟ ꯊꯧꯃꯩꯗꯨ ꯊꯥꯡꯒꯠꯂꯒ ꯌꯦꯡꯂꯤ ꯃꯌꯦꯛ ꯁꯦꯡꯗꯣꯔꯛꯂꯤ ꯂꯩꯈꯤꯗ꯭ꯔꯤꯕ ꯃꯍꯥꯛꯀꯤ ꯃꯌꯥꯝꯕ ꯊꯝꯕꯧꯅꯤ ꯂꯦꯞꯂꯝꯂꯤꯕꯗꯣ ꯅꯣꯛꯃꯤꯒ ꯇꯧꯔꯒ ꯃꯗꯨ ꯎꯕꯗ ꯃꯌꯥꯝꯕ ꯁꯤꯈ꯭ꯔꯦ ꯍꯥꯏꯕꯧ ꯀꯥꯎꯈ꯭ꯔꯦ ꯃꯆꯤꯜ ꯑꯗꯨꯗ ꯇꯥꯆꯧ ꯍꯥꯏꯗꯨꯅ ꯀꯧꯈꯤ ꯊꯪꯅꯕ ꯃꯤꯀꯨꯞꯇ ꯑꯀꯤꯕ ꯃꯤꯅꯣꯛ ꯑꯃꯗ ꯅꯣꯛꯂꯛꯂꯤꯗꯨ ꯊꯝꯕꯧ ꯁꯨꯝꯅ ꯂꯩꯔꯤꯉꯩꯗ ꯑꯔꯥꯕꯅ ꯕꯥꯕꯥ ꯍꯥꯏꯗꯨꯅ ꯀꯧꯔꯒ ꯊꯣꯔꯛꯂꯤ ꯃꯍꯥꯛꯁꯨ ꯉꯁꯥꯏ ꯈꯩꯇꯨꯝꯗ ꯉꯥꯏꯔꯝꯕꯅꯤ ꯑꯗꯨꯕꯨ ꯃꯄꯥ ꯌꯦꯡꯂꯨꯒꯦꯗꯅ ꯊꯣꯛꯂꯛꯄꯒ ꯇꯥꯟꯖꯥ ꯆꯥꯅꯅ ꯃꯄꯥꯅ ꯂꯦꯞꯂꯒ ꯂꯩꯔꯝꯕꯗꯨꯗ ꯕꯥꯕꯥ ꯀꯩꯗꯧꯔꯒꯦ ꯃꯆꯥꯅꯤꯄꯥꯗ ꯑꯃꯨꯛ ꯌꯦꯡꯂꯛꯂꯒ ꯑꯣꯟꯊꯣꯛꯂꯒ ꯌꯦꯡꯂꯨꯕꯗ ꯀꯅꯥꯁꯨ ꯂꯩꯔꯝꯗꯦ ꯃꯨꯟꯅ ꯌꯦꯡꯂꯨꯕꯗ ꯑꯔꯥꯞꯄ ꯈꯨꯟꯖꯤꯜ ꯑꯁꯣꯝꯗ ꯊꯣꯛꯈ꯭ꯔꯤꯕꯗꯨ ꯀꯅꯥꯒꯨꯝꯕ ꯑꯃ ꯎꯔꯦ ꯕꯥꯕꯥ ꯄꯨꯡ 12 ꯇꯥꯁꯤꯜꯂꯛꯂꯕꯅꯤ ꯂꯥꯛꯑꯣ ꯆꯪꯉꯁꯤ ꯏꯃꯥꯗꯤ ꯄꯥꯈꯠꯄꯗ ꯂꯣꯏꯍꯧꯔꯕꯅꯤ ꯍꯣꯏ ꯆꯪꯉꯁꯤ ꯐꯍꯧꯔꯕ꯭ꯔꯣ ꯏꯗꯣꯝꯆꯥꯗꯨꯕꯣ ꯈꯔ ꯐꯍꯧꯔꯕꯅꯤ ꯁꯤ ꯍꯥꯏꯔꯒ ꯃꯄꯥ ꯃꯆꯥꯗꯨ ꯏꯔꯦꯟꯖꯅ ꯆꯪꯈꯤ ꯑꯔꯥꯕꯅꯁꯨ ꯃꯄꯥꯒꯤ ꯃꯐꯝꯗ ꯍꯌꯦꯡ ꯈꯨꯜ ꯍꯣꯡꯂꯁꯦꯅ ꯀꯟꯅ ꯍꯥꯏꯕꯗꯒꯤ ꯃꯄꯥ ꯕꯣꯔꯣꯁꯨ ꯌꯥꯈ꯭ꯔꯤ ꯍꯧꯖꯤꯛ ꯑꯔꯥꯕ ꯃꯍꯥꯛꯅ ꯇꯧꯒꯦ ꯈꯜꯂꯤꯕ ꯊꯕꯛ ꯑꯁꯤꯃꯛ ꯃꯥꯏ ꯄꯥꯛꯄ ꯉꯝꯂꯒꯅꯤ ꯍꯥꯏꯗꯅ ꯋꯥꯈꯜ ꯑꯗꯨꯗ ꯁꯛ ꯌꯨꯡꯅ ꯈꯟꯈ꯭ꯔꯤ ꯅꯣꯡꯉꯥꯟꯕ ꯉꯥꯏꯗꯨꯅ ꯋꯥꯅ ꯂꯩꯔꯝꯃꯤ ꯑꯔꯥꯕ ꯑꯍꯤꯡ ꯑꯁꯤ ꯇꯨꯝꯕꯣꯏ ꯇꯨꯝꯗꯕꯣꯏ ꯃꯊꯃꯣꯏ ꯑꯁꯤꯗ ꯃꯥꯒꯤ ꯅꯨꯡꯁꯤꯖꯔꯕꯤ ꯂꯤꯡꯖꯦꯟꯕꯨꯁꯨ ꯇꯠꯇꯅ ꯅꯤꯡꯁꯤꯡꯂꯔꯤꯕꯅꯤ